ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯧ ꯑꯅꯤꯒꯤ ꯆꯥꯡꯌꯦꯡ꯫ ꯋꯥꯔꯤ ꯑꯁꯤꯕꯨ ꯏꯕꯤꯔꯛꯄꯅ ꯂꯟꯆꯦꯟꯕ ꯃꯩꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯍꯣꯏ, ꯏꯇꯩ ꯏꯅꯥꯎ ꯀꯦꯅꯖꯕꯁꯦ ꯌꯦꯡꯁꯤꯟꯕꯤꯅꯕ ꯃꯤ ꯌꯥꯝꯅ ꯂꯩ꯫ ꯑꯩꯅ ꯑꯩꯒꯤ ꯏꯄꯨꯔꯣꯏꯕꯗ ꯀꯦꯗꯅ ꯀꯅꯥꯗ ꯀꯦꯔꯨꯁꯣ ꯍꯥꯏꯅꯣ? ꯑꯩꯕꯨ ꯌꯦꯡꯕꯤꯅꯤꯡꯕ ꯀꯥꯡꯕꯨꯅ ꯌꯦꯡꯕꯤꯔꯣ, ꯌꯦꯡꯕꯤꯅꯤꯡꯗꯕ ꯀꯥꯡꯕꯨꯅ ꯌꯦꯡꯕꯤꯔꯅꯨ꯫ ꯁꯅꯥꯍꯜꯅ, "ꯀꯅꯥ ꯇꯥꯅꯕꯅꯣ ꯅꯪꯅ ꯑꯃꯨꯛ ꯉꯥꯡꯕ ꯍꯧꯔꯛꯏꯕꯗꯨꯅ?" ꯍꯣ, ꯅꯅꯥꯎꯅꯨꯄꯤ ꯑꯃ ꯂꯩꯔꯤꯕꯁꯦ, ꯏꯁ, ꯁꯤꯗꯩꯁꯤꯗ ꯃꯁꯛ ꯃꯇꯧ ꯐꯖꯕꯗ ꯃꯥꯒ ꯂꯝꯕꯥ ꯄꯥꯕꯤꯅꯤꯡꯉꯥꯏ ꯃꯤ ꯑꯃꯠꯇ ꯂꯩꯔꯣꯏ ꯀꯀꯥꯏꯗꯅ꯫ ꯃꯥꯅ ꯃꯁꯛ ꯐꯖꯩ ꯀꯥꯏꯅ ꯃꯨꯛꯆꯔꯤꯕꯗꯨꯗꯤ ꯁꯦ, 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 ꯑꯩꯒꯤ ꯈꯖꯥꯏ ꯅꯥꯝꯃ ꯐꯥꯎꯕ ꯍꯦꯛ ꯌꯧꯔꯣꯏ ꯍꯥꯏꯔꯤꯁꯤꯅꯤ꯫ ꯅꯪ ꯑꯃꯗꯤ ꯏꯅꯥꯎꯅꯨꯄꯤ ꯑꯅꯤꯒꯤ ꯎꯅꯕ ꯌꯥꯗꯕ, ꯍꯦꯛ ꯎꯅꯕꯗ ꯆꯤꯛꯅꯗꯣꯏꯒꯤ ꯇꯧꯕ, ꯃꯤꯃꯥꯡ ꯇꯨꯃꯥꯡ ꯈꯪꯗꯕ ꯑꯗꯨꯗ ꯏꯃꯥ ꯄꯥꯕꯨꯡꯅ ꯈꯥꯡꯕ ꯂꯥꯛꯄ ꯉꯝꯗ꯭ꯔꯗꯨꯅ ꯑꯩꯈꯣꯏ ꯑꯅꯤꯕꯨ ꯉꯟꯇꯥꯅ ꯇꯣꯉꯥꯟꯅ ꯄꯤꯖꯔꯦꯗꯅ꯫ ꯏꯪꯈꯣꯜ ꯃꯃꯥꯡ ꯑꯁꯤꯗ ꯑꯩꯈꯣꯏ ꯑꯅꯤꯒꯤ ꯌꯨꯝ ꯇꯣꯈꯥꯏꯅ ꯁꯥꯗꯨꯅ ꯂꯩꯔꯤꯕꯁꯦ꯫ ꯍꯣ, ꯁꯤꯗ ꯊꯣꯛꯅꯕ ꯍꯥꯏꯗꯨꯅ ꯑꯩꯅ ꯁꯤꯟꯕ꯫ ꯇꯁꯦꯡꯅ ꯅꯅꯥꯎꯅꯨꯄꯤ ꯑꯁꯦ ꯃꯥ ꯌꯥꯝꯅ ꯆꯥꯟꯅꯗꯦ꯫ ꯑꯁꯤꯕꯨ ꯑꯩꯈꯣꯏ ꯁꯅꯥꯇꯣꯝꯕꯅ ꯀꯗꯥꯏꯗ ꯊꯦꯡꯅꯔꯨꯗꯨꯅ ꯀꯃꯥꯏꯅ ꯂꯧꯔꯛꯏꯅꯣ ꯈꯪꯗꯦ ꯍꯥꯏꯕ꯫ ꯏꯁ, ꯍꯣ, ꯑꯗꯨ ꯃꯣꯏꯒꯤ ꯋꯥꯔꯤꯅꯤꯅꯦ꯫ ꯃꯣꯏꯅ ꯊꯣꯛꯄ ꯊꯦꯡꯅꯖꯔꯒ ꯃꯣꯏꯅ ꯊꯣꯛꯄ ꯂꯧꯅꯖꯔꯛꯄꯅꯤ꯫ ꯅꯪꯅ ꯑꯃꯨꯛ ꯎꯁꯤꯟ ꯂꯩꯔꯦ꯫ ꯉꯥꯏꯈꯣꯅꯦꯍꯦ꯫ ꯅꯪ ꯑꯩꯅ ꯏꯍꯥꯟ ꯍꯥꯟꯅ ꯊꯦꯡꯅꯈꯤꯕꯗꯣ, ꯅꯈꯣꯏꯒꯤ ꯈꯨꯜꯒꯤ ꯄꯨꯈ꯭ꯔꯤ ꯑꯆꯧꯕꯗ ꯏꯇꯥꯎ ꯄꯣꯏꯔꯩꯒ ꯈꯣꯏ ꯆꯣꯞꯂꯤꯉꯩꯗ ꯑꯣꯏꯔꯝꯅꯤ꯫ ꯑꯩꯅ ꯑꯐꯥꯕ ꯉꯥ ꯃꯈꯩ ꯅꯪꯉꯣꯟꯗ ꯂꯣꯏꯅ ꯄꯤꯈꯤꯕꯗꯣ꯫ ꯅꯪꯕꯨ ꯀꯥꯎꯕꯨ ꯀꯥꯎꯔꯕ꯭ꯔꯣ? ꯀꯗꯥꯏ ꯀꯗꯥꯏꯗꯒꯤ ꯋꯥꯅꯣ ꯅꯪꯅ ꯑꯃꯨꯛ ꯄꯨꯁꯤꯜꯂꯛꯏꯕꯁꯤꯅ? ꯃꯈꯣꯏ ꯗꯥꯆꯧ, ꯑꯩꯅ ꯍꯥꯏꯅꯤꯡꯂꯤꯕꯁꯦ ꯅꯪꯕꯨ ꯃꯨꯟꯅ ꯈꯪꯕ ꯉꯝꯅꯕ ꯑꯝꯇ ꯍꯣꯠꯅꯧ ꯀꯩꯗꯧꯒꯦ? ꯅꯪꯅ ꯇꯣꯉꯥꯟꯅ ꯆꯥꯕ ꯄꯥꯝꯂꯦ, ꯆꯥꯔꯦ꯫ ꯇꯣꯉꯥꯟꯅ ꯌꯨꯝ ꯁꯥꯗꯨꯅ ꯅꯅꯤꯡꯇꯧꯅ ꯂꯩꯔꯦ꯫ ꯃꯁꯤꯗ ꯃꯈꯥ ꯇꯥꯅ ꯅꯪꯒꯤ ꯑꯄꯥꯝꯕꯁꯦ ꯑꯃꯨꯛ ꯀꯩꯅꯣ? ꯑꯄꯥꯝꯕꯕꯨ ꯄꯟꯈꯩ ꯂꯩꯕ ꯍꯧꯅꯕꯔꯗ, ꯃꯈꯣꯏ ꯇꯥꯆꯧ꯫ ꯍꯧꯖꯤꯛꯁꯦ ꯑꯩꯅ ꯇꯥꯕ ꯋꯥ ꯑꯃ ꯂꯩꯔꯤ꯫ ꯑꯗꯨꯏꯅꯦ ꯑꯩꯅ ꯑꯁꯨꯝꯅ ꯁꯧ ꯁꯧ ꯂꯥꯎꯔꯤꯁꯦ꯫ ꯀꯔꯤ ꯑꯃꯨꯛ ꯇꯥꯔꯕ? "ꯍꯣ, ꯑꯗꯨꯕꯨꯔꯣ?" ꯁꯣꯝꯗꯅ ꯂꯥꯏꯖꯅ ꯃꯄꯨꯔꯣꯏꯕꯗ ꯑꯁꯨꯝꯅ ꯍꯥꯏꯔꯤ, "ꯏꯁ! ꯅꯨꯡꯉꯥꯏꯕꯤꯔꯦꯗ ꯃꯈꯣꯏꯗꯤ꯫ ꯑꯁꯨꯛ ꯆꯥꯎꯅ ꯂꯩꯔꯤꯕ ꯑꯍꯜ ꯑꯅꯤꯁꯦ ꯑꯩꯈꯣꯏꯅ ꯄꯨꯟꯁꯤ ꯆꯨꯞꯄꯒꯤ ꯀꯣꯟꯗꯨꯅ ꯂꯩꯕ꯫ ꯉꯝꯃꯣꯏ, ꯉꯝꯃꯣꯏ꯫ ꯑꯩꯕꯨ ꯑꯄꯪꯕꯤꯔꯣ? ꯃꯈꯣꯏ ꯇꯥꯇꯣꯟ, ꯋꯥꯈꯜ ꯈꯜꯂꯨ ꯅꯪ꯫ ꯑꯩꯕꯨꯅꯦ, ꯋꯥ ꯌꯥꯝꯅ ꯉꯥꯡꯍꯟꯒꯅꯨ꯫" "ꯏꯃꯥꯒ ꯄꯥꯕꯨꯡꯒꯅꯤ ꯀꯩꯅꯣ꯫" "ꯍꯣ, ꯑꯗꯨꯅꯦ ꯍꯥꯏꯁꯦ꯫ ꯃꯈꯣꯏ ꯑꯅꯤꯃꯛ ꯑꯗꯨꯝ ꯀꯣꯟꯗꯨꯅ ꯂꯩꯕꯗꯤ ꯑꯩꯗꯤ ꯉꯝꯂꯣꯏ ꯍꯥꯏꯅ꯫ ꯏꯃꯥꯔ ꯄꯥꯕꯨꯡꯂ ꯑꯃ ꯃꯈꯣꯏꯗ ꯂꯩꯍꯟꯈ꯭ꯔꯁꯤ꯫" "ꯍꯦ, ꯀꯩꯅꯣꯅꯦ? ꯅꯪꯅ ꯍꯥꯏꯗꯨꯕꯨ ꯀꯩꯅꯣ?" "ꯀꯩꯅꯣ? ꯑꯩꯅ ꯍꯥꯏꯁꯤ ꯋꯥꯈꯜ ꯇꯥꯗ꯭ꯔꯣ? ꯍꯣꯏ, ꯏꯃꯥꯔ ꯄꯥꯕꯨꯡꯂ ꯑꯃ ꯏꯆꯦ ꯍꯣꯏꯗ ꯂꯩꯍꯟꯈ꯭ꯔꯁꯤ ꯍꯥꯏꯕ꯫" "ꯏꯃꯥ ꯄꯥꯕꯨꯡ ꯇꯥꯔꯗꯤ ꯀꯔꯤꯅꯣ ꯈꯟꯈꯤꯗꯣꯏꯁꯦ? ꯃꯁꯤ, ꯃꯁꯤ, ꯃꯁꯤ꯫ ꯅꯪ ꯇꯨꯃꯤꯟꯅ ꯂꯩꯌꯨꯀꯣ ꯅꯪ꯫" "ꯀꯔꯤꯒꯤ ꯇꯨꯃꯤꯟꯅ ꯂꯩꯕꯅꯣ? ꯇꯥꯅꯤꯡ ꯇꯥꯖꯁꯅꯨ꯫ ꯑꯩꯗꯤ ꯍꯥꯏꯔꯤꯕꯁꯤꯅꯤ, ꯑꯃꯇꯪ ꯑꯣꯏꯔꯝꯂꯕꯗꯤꯅꯦ, ꯑꯩꯁꯨ ꯀꯔꯤꯁꯨ ꯍꯥꯏꯖꯔꯣꯏꯅ꯫ ꯑꯅꯤ ꯁꯨꯕꯅꯤꯅ ꯑꯃꯃꯝ ꯌꯣꯛꯅꯕꯗ ꯀꯔꯤ ꯀꯥꯏꯒꯦ? ꯑꯁꯨꯛ ꯅꯨꯡꯁꯤꯅꯅ ꯂꯩꯃꯤꯟꯅꯔꯤꯕ ꯏꯃꯥꯒ ꯄꯥꯕꯨꯡꯒꯁꯤꯕꯨ ꯀꯔꯝꯍꯥꯏꯅ ꯁꯦꯠꯇꯣꯛ ꯈꯥꯏꯗꯣꯛꯅꯗꯨꯅ ꯊꯝꯗꯣꯏꯅꯣ?" "ꯍꯦꯔꯥ, ꯑꯍꯜ ꯑꯣꯏꯔꯕꯅꯦ ꯃꯈꯣꯏ꯫ ꯍꯧꯖꯤꯛꯄꯨ ꯀꯔꯤꯒꯤ ꯅꯨꯡꯁꯤꯅꯕꯅꯣ? ꯃꯈꯣꯏꯒꯤ ꯋꯥ ꯈꯜꯂꯣ ꯍꯥꯏꯗꯦꯅꯦ꯫ ꯑꯩꯈꯣꯏꯒꯤ ꯈꯔ ꯈꯜꯂꯒ ꯋꯥ ꯈꯔ ꯉꯥꯡꯕ ꯇꯝꯃꯨ ꯀꯩꯗꯧꯒꯦ ꯅꯪꯕꯣ?" "ꯍꯩ, ꯅꯪꯒꯤ ꯋꯥꯗꯣ ꯆꯠꯅꯕ ꯌꯥꯕ ꯋꯥ ꯅꯠꯇꯦꯀꯣ꯫ ꯃꯗꯨꯒꯤ ꯋꯥꯗꯣ ꯑꯃꯨꯛ ꯍꯟꯅ ꯍꯧꯗꯣꯔꯛꯀꯅꯨ꯫" "ꯏꯁ, ꯀꯔꯤꯒꯤ? ꯀꯔꯤꯒꯤ ꯍꯧꯗꯣꯛꯑꯣꯏꯗꯣꯏꯕ? ꯑꯩꯗꯤ ꯍꯥꯏꯁꯤꯅꯤ, ꯑꯁꯨꯝꯅ ꯇꯧꯗꯕ ꯁꯨꯛꯌꯥ ꯌꯥꯔꯣꯏꯕ꯫ ꯃꯁꯤꯗꯩꯁꯤꯗ ꯃꯇꯝ ꯄꯨꯝꯅꯃꯛꯇ ꯑꯩꯉꯣꯟꯗ ꯌꯦꯡꯁꯤꯟꯗꯨꯅ ꯂꯩꯔꯤꯕ ꯅꯇꯩꯃ ꯑꯁꯤꯅ ꯏꯀꯣꯝ ꯀꯣꯝꯅ ꯅꯨꯡꯉꯥꯏꯅ ꯂꯩꯔꯒ ꯑꯩꯅ ꯍꯅꯨꯕ ꯍꯅꯨꯕꯤ ꯑꯅꯤꯁꯦ ꯀꯣꯟꯗꯨꯅ ꯂꯩꯈꯤꯗꯣꯏꯕ?" "ꯍꯧꯅꯁꯥꯅꯤ ꯀꯩꯅꯣ ꯑꯗꯨꯗꯤ, ꯆꯠꯅꯕꯤꯅꯤꯅꯦ꯫" "ꯀꯅꯥꯒꯤ ꯆꯠꯅꯕꯤ? ꯑꯩꯗꯤ ꯌꯥꯔꯣꯏ꯫ ꯌꯥꯔꯣꯏ ꯍꯥꯏꯁꯤꯅꯦ ꯑꯩꯗꯤ꯫" "ꯅꯪꯅꯦ, ꯅꯪ ꯄꯥꯞ ꯄꯨꯒꯗꯕ ꯊꯕꯛꯇꯤ ꯈꯛ ꯇꯧꯒꯦ ꯈꯟꯒꯅꯨꯀꯣ꯫" "ꯀꯔꯤꯒꯤ ꯄꯥꯞ? ꯑꯩꯗꯤ ꯍꯥꯏꯕꯤꯗꯦ ꯍꯥꯏꯅꯤꯀꯣ꯫ ꯏꯃꯥꯔ ꯄꯥꯕꯨꯡꯂ ꯑꯃ ꯃꯈꯣꯏꯗ ꯄꯤꯈ꯭ꯔꯗꯧꯅꯤ꯫" ꯂꯦꯝꯕꯤꯅ ꯃꯄꯨꯔꯣꯏꯕꯗ ꯑꯃꯨꯛ ꯃꯈꯥ ꯇꯥꯏ꯫ "ꯁꯨꯃꯥꯏꯅ ꯍꯥꯏꯔꯦꯌꯦ, ꯇꯥꯔꯕ꯭ꯔꯥ? ꯀꯌꯥꯗ ꯉꯝꯂꯤꯕ ꯑꯉꯥꯡꯅꯣ ꯌꯦꯡꯉꯨꯅꯦ꯫ ꯃꯕꯨꯛ ꯑꯁꯦ ꯐꯠꯇꯕ ꯑꯃ ꯏꯌꯥꯎꯗ ꯌꯥꯎꯔꯤꯌꯦ꯫ ꯈꯛ ꯁꯦꯝꯗꯣꯛꯄ ꯌꯥꯔꯣꯏ ꯃꯁꯤ꯫" "ꯑꯗꯨꯗꯤ ꯃꯈꯣꯏꯁꯨ ꯍꯦꯟꯃꯟꯗ꯭ꯔꯣ? ꯐꯔꯁꯨ ꯐꯠꯇ꯭ꯔꯁꯨ ꯏꯃꯥꯒ ꯄꯥꯕꯨꯡꯒꯅꯤ꯫ ꯏꯃꯥ ꯄꯥꯕꯨꯡꯕꯨ ꯁꯦꯠꯇꯣꯛ ꯈꯥꯏꯗꯣꯛꯅꯗꯨꯅ ꯊꯝꯕ ꯀꯥꯏꯅ꯫" "ꯍꯣ, ꯅꯅꯥꯎꯅꯨꯄꯤ ꯁꯛ ꯐꯖꯕꯤ ꯑꯁꯤꯅ ꯃꯄꯨꯛꯅꯤꯡꯗ ꯈꯟꯗꯨꯅ ꯄꯨꯊꯣꯔꯛꯄ ꯋꯥꯕꯨ ꯀꯌꯥꯝ ꯋꯥꯌꯣꯡ ꯆꯥꯅꯤ ꯍꯥꯏꯕꯒꯦ? ꯑꯩꯗꯤ ꯍꯥꯏꯁꯤꯅꯤ, ꯃꯈꯣꯏꯗ ꯄꯨꯟꯅ ꯂꯩꯍꯟꯒꯗꯕꯅꯤ꯫ ꯀꯔꯤꯒꯤ ꯑꯩꯈꯣꯏꯗ ꯂꯩꯕ?" ꯃꯗꯨ ꯑꯩꯅꯁꯨ ꯌꯥꯔꯣꯏ, ꯏꯃꯥ ꯄꯥꯕꯨꯡꯅꯁꯨ ꯌꯥꯔꯣꯏ꯫" "ꯍꯣ, ꯅꯪꯒꯤ ꯅꯅꯥꯎ ꯅꯨꯄꯥ ꯑꯁꯤꯗꯤꯅꯦ, ꯅꯨꯄꯤꯅ ꯉꯝꯃꯦ꯫ ꯃꯥꯒꯤ ꯅꯨꯄꯤꯅ ꯍꯥꯏꯕ ꯋꯥ ꯌꯥꯝꯅ ꯏꯜꯂꯤ꯫ ꯅꯪꯒ ꯈꯛ ꯃꯥꯟꯅꯗꯤꯌꯦ꯫ ꯌꯦꯡꯉꯣ, ꯂꯥꯏꯖꯅ ꯍꯥꯏꯔꯤꯕ ꯋꯥꯁꯤꯗ ꯁꯅꯥꯇꯣꯝꯕꯅ ꯁꯣꯏꯗꯅ ꯌꯥꯔꯛꯑꯗꯕꯅꯤ꯫ ꯀꯨꯝꯍꯩ ꯌꯦꯡꯉꯣꯕ꯫" "ꯑꯩ ꯂꯩꯔꯤꯁꯤꯗꯤ, ꯑꯩ ꯇꯧꯒꯦ꯫ ꯑꯩ ꯑꯃ ꯏꯆꯥꯎ ꯆꯥꯎꯅ ꯂꯩꯔꯤꯉꯩꯗ ꯃꯈꯣꯏꯅ ꯑꯗꯨꯝꯅ ꯍꯦꯛꯇ ꯇꯧꯕ ꯌꯥꯕ꯭ꯔꯣ?" "ꯍꯣ, ꯅꯨꯄꯤꯅ ꯍꯥꯏꯕ ꯋꯥꯁꯨ ꯈꯔ ꯇꯥꯕ, ꯈꯔ ꯏꯟꯕ ꯇꯝꯕꯤꯌꯨ꯫ ꯍꯥꯏꯕꯤꯗꯦ ꯍꯥꯏꯅꯤ꯫ ꯑꯩꯈꯣꯏ ꯑꯅꯤꯅ ꯁꯤꯗ ꯈꯤꯇꯪ ꯀꯣꯝꯅ ꯅꯨꯡꯉꯥꯏꯅ ꯂꯩꯔꯛꯄꯁꯤ ꯎꯕꯗꯅꯦ, ꯀꯜꯂꯛꯇꯨꯅ ꯃꯥꯒꯤꯁꯦ ꯑꯁꯨꯝꯅ ꯇꯧꯒꯦ ꯈꯜꯂꯤꯕꯅꯤ꯫" "ꯃꯑꯣꯡ ꯌꯦꯡꯁꯤꯁꯦ꯫ ꯐꯔꯦ, ꯅꯨꯃꯤꯗꯥꯡꯒꯤꯅꯦ, ꯆꯥꯛ ꯏꯁꯤꯡ ꯊꯣꯡꯅꯕ ꯑꯣꯏꯅ ꯇꯧꯊꯣꯛꯎꯔꯣ꯫" ꯃꯈꯣꯜ ꯈꯣꯟꯖꯦꯜꯗꯨ ꯈꯖꯤꯛ ꯅꯧꯊꯔꯛꯇꯨꯅ, "ꯃꯈꯣꯏ ꯇꯥꯆꯧ, ꯀꯔꯤ ꯏꯟꯁꯥꯡ ꯊꯣꯡꯁꯤꯒꯦ? ꯀꯔꯤ ꯆꯥꯅꯤꯡꯒꯦꯕ? ꯑꯩ ꯊꯣꯡꯒꯦ꯫" "ꯁꯣꯏꯕꯨꯝ ꯂꯩ ꯍꯥꯏꯈꯤꯕꯗꯥꯏꯅꯦ? ꯃꯣꯔꯣꯛ ꯈꯔ ꯁꯥꯔꯞꯅ ꯍꯦꯛ ꯏꯔꯣꯟꯁꯤꯜꯂꯣ꯫" "ꯍꯣꯏ꯫" ꯃꯝꯁꯤꯟꯈ꯭ꯔꯦ꯫ ꯃꯥꯒꯤ ꯃꯥꯒꯤ ꯃꯊꯧ ꯂꯣꯏꯅ ꯇꯧꯅꯗꯨꯅ ꯂꯩꯔꯤ꯫ ꯂꯩꯃꯍꯜꯒ ꯆꯥꯎꯔꯦꯜꯒꯁꯨ ꯃꯄꯥꯜꯗ ꯐꯝꯗꯨꯅ ꯋꯥꯔꯤ ꯁꯥꯟꯅꯔꯤ꯫ ꯂꯩꯃꯍꯜꯅ ꯃꯄꯨꯔꯣꯏꯕꯗ ꯋꯥ ꯈꯔ ꯍꯥꯏꯈ꯭ꯔꯦ꯫ ꯃꯗꯨꯒꯤ ꯋꯥꯐꯝ ꯑꯗꯨꯗ ꯆꯥꯎꯔꯦꯜ ꯁꯥꯎꯅꯤꯡꯕꯗꯤ ꯐꯥꯎꯔꯦ꯫ ꯃꯥꯒꯤ ꯅꯨꯄꯤꯗ ꯌꯦꯡꯗꯨꯅ ꯍꯥꯏ, "ꯃꯈꯣꯏꯅꯦ, ꯁꯨꯝ ꯁꯨꯝ ꯂꯝ ꯍꯦꯜꯂꯛꯂꯕꯗꯤꯅꯦ, ꯆꯩ ꯆꯥꯔꯛꯀꯅꯤ꯫ ꯃꯈꯣꯏꯕꯨ ꯍꯦꯛ ꯄꯣꯛꯂꯤꯕ ꯃꯃꯥ ꯃꯄꯥ ꯑꯩꯈꯣꯏꯕꯨ ꯇꯣꯈꯥꯏ ꯇꯣꯈꯥꯏꯅ ꯂꯩꯍꯟꯒꯅꯤ ꯀꯥꯏꯅ꯫ ꯉꯁꯤꯅꯦ, ꯑꯩꯅ ꯁꯥꯎꯔꯛꯇꯅ ꯃꯈꯣꯏ ꯂꯣꯏꯅ ꯌꯨꯝꯁꯤꯗꯒꯤ ꯇꯥꯟꯈꯤꯅꯤꯀꯣ꯫" "ꯑꯝꯇ ꯐꯤꯡꯒꯠꯄꯤꯈꯤꯅꯨ, ꯀꯩꯗꯧꯒꯦ? ꯑꯩꯉꯣꯟꯗ ꯍꯦꯛꯇ ꯍꯥꯏꯔꯕ ꯅꯠꯇꯦ꯫ ꯃꯈꯣꯏ ꯑꯅꯤꯅ ꯋꯥꯔꯤ ꯁꯥꯟꯅꯕꯗ ꯑꯩꯅ ꯇꯥꯍꯧꯕꯅꯤ꯫" "ꯑꯣ, ꯋꯥꯔꯤ ꯁꯥꯟꯅꯈ꯭ꯔꯕ ꯅꯠꯇ꯭ꯔꯣ? ꯅꯆꯥꯅꯨꯄꯥꯅ ꯍꯧꯖꯤꯛ ꯑꯩꯈꯣꯏ ꯑꯅꯤꯗ ꯍꯥꯏꯔꯛꯑꯅꯤ꯫ ꯏꯆꯥꯅꯨꯄꯥ ꯑꯅꯤ ꯄꯣꯛꯄꯒꯤ ꯅꯨꯄꯤꯅ ꯂꯣꯏꯅ ꯍꯦꯛ ꯉꯝꯃꯤꯗ꯫ ꯃꯄꯥ ꯑꯩ ꯂꯧꯕ ꯃꯆꯥ ꯑꯃꯠꯇ ꯍꯦꯛ ꯌꯥꯎꯗꯦꯕ꯫" "ꯑꯁ, ꯇꯞꯅ ꯉꯥꯡꯉꯨꯁꯦ, ꯑꯃꯨꯛ ꯇꯥꯈꯤꯅꯤ꯫ ꯄꯪꯍꯥꯏ ꯍꯥꯏꯖꯔꯤꯕ ꯍꯥꯏꯗꯨꯅꯤ꯫" "ꯌꯦꯡꯉꯨ, ꯌꯦꯡꯉꯨ, ꯍꯥꯏꯕꯤꯗꯦ ꯍꯥꯏꯅꯤ꯫ ꯀꯔꯤꯒꯨꯝꯕ ꯃꯈꯣꯏꯒꯤ ꯃꯆꯤꯜꯗꯒꯤ ꯑꯗꯨꯒꯨꯝꯕ ꯋꯥꯗꯨ ꯍꯦꯛ ꯍꯥꯏꯔꯛꯂꯕ, ꯍꯥꯏꯔꯛꯂꯤꯕ ꯃꯆꯤꯜꯗꯨ ꯊꯥꯡ ꯄꯥꯏꯔꯒ ꯀꯛꯀꯗꯕꯅꯤ꯫" ꯆꯥꯎꯔꯦꯜ ꯃꯔꯤꯡꯖꯦꯜ ꯈꯔ ꯈꯥꯔꯞ ꯇꯧꯏ, ꯌꯥꯝꯅ ꯐꯤꯡꯒꯜꯂꯤ꯫ ꯑꯗꯨꯅ ꯃꯇꯝ ꯄꯨꯝꯕꯗ ꯐ꯭ꯔꯪ ꯍꯦꯛꯇ ꯁꯥꯎꯒꯠꯀꯜꯂꯤ꯫ ꯂꯩꯃꯍꯜꯅ, "ꯍꯩꯍꯩ ꯄꯜꯍꯩꯗꯕ ꯋꯥ ꯉꯥꯛꯇ꯫ ꯃꯈꯣꯏꯅ ꯍꯥꯏꯔꯒ ꯍꯦꯛꯇ ꯌꯥꯒꯗꯕ ꯅꯠꯇꯦꯅꯦ꯫" "ꯃꯁꯤ ꯄꯨꯝꯅꯃꯛꯁꯦ ꯃꯧ ꯑꯅꯤꯁꯦ ꯂꯥꯛꯄꯗꯒꯤꯅꯤ꯫ ꯑꯣꯈꯛ ꯌꯥꯝꯅ ꯐꯠꯇꯕ ꯖꯥꯠꯅꯤꯀꯣ꯫ ꯈꯤꯔꯦ ꯑꯩ, ꯏꯃꯧꯒꯅꯦ ꯄꯨꯡꯈꯤ ꯍꯦꯛ ꯈꯤꯔꯦ꯫ ꯑꯅꯤꯃꯛꯄꯨ ꯑꯃꯠꯇ ꯑꯣꯏꯔꯁꯨ ꯈꯔ ꯃꯐꯧꯗꯅ ꯎꯅꯕ ꯌꯥꯗꯦ꯫ ꯅꯣꯡꯉꯥꯜꯂꯦ ꯂꯥꯎꯅꯔꯛꯀꯅꯤ, ꯅꯨꯃꯤꯠ ꯇꯥꯔꯦ ꯂꯥꯎꯅꯔꯛꯀꯅꯤ꯫ ꯍꯣ, ꯑꯗꯣ ꯍꯧꯖꯤꯛꯇꯤ ꯐꯔꯦꯗꯅ꯫ ꯃꯈꯣꯏ ꯑꯅꯤꯒꯤ ꯌꯨꯝ ꯑꯃ ꯏꯪꯈꯣꯜ ꯃꯃꯥꯡ ꯑꯁꯤꯗ ꯁꯥꯕꯤꯔꯦ, ꯇꯣꯉꯥꯟꯅ ꯂꯩꯈ꯭ꯔꯦ꯫ ꯃꯁꯤꯗ ꯑꯃꯨꯛꯀ ꯂꯥꯎꯅꯔꯛꯂꯕꯗꯤ ꯃꯈꯣꯏ ꯆꯥꯎꯔꯦꯜ ꯀꯅꯥꯅꯣ ꯈꯪꯍꯟꯕ ꯇꯥꯔꯦꯗꯅ꯫ ꯃꯈꯣꯏ ꯕꯕꯥ, ꯍꯌꯦꯡꯗꯤ ꯑꯩꯈꯣꯏ ꯀꯨꯟꯖꯣꯗꯣ ꯁꯤꯗ ꯂꯥꯛꯀꯅꯤ꯫ ꯀꯔꯤ ꯂꯩꯔꯒꯦꯅꯦ ꯑꯃꯨꯛ? ꯍꯟꯗꯛ ꯃꯥꯅ ꯁꯤꯗ ꯂꯥꯛꯇꯧꯔꯤꯕꯁꯤ ꯆꯥꯡꯌꯦꯡ ꯑꯃꯒꯤꯅꯤ꯫ ꯀꯔꯤ, ꯀꯔꯝꯕ ꯆꯥꯡꯌꯦꯡ? ꯅꯃꯧ ꯑꯅꯤꯒꯤ ꯄꯨꯛꯆꯦꯜꯁꯤ ꯐꯖꯅ ꯅꯪꯁꯨ ꯈꯪꯂꯤꯕ ꯅꯠꯇ꯭ꯔꯥ? ꯏꯄ꯭ꯋꯥ ꯅꯨꯄꯥ ꯑꯗꯨꯅ ꯁꯤꯗ ꯂꯥꯛꯇꯧꯔꯤꯕꯁꯤ ꯅꯃꯧ ꯅꯨꯄꯤ ꯑꯅꯤ ꯑꯁꯤꯒꯤ ꯃꯊꯛꯇ ꯆꯥꯡꯌꯦꯡꯕꯅꯤ꯫ ꯑꯣ, ꯇꯣꯏꯅ ꯃꯍꯥꯛ ꯁꯤꯗ ꯂꯥꯛꯀꯅꯤ꯫ ꯑꯗꯨꯒꯤ ꯋꯥꯐꯝꯁꯦ ꯍꯥꯟꯅ ꯃꯈꯣꯏ ꯕꯕꯥꯗ ꯍꯥꯏꯖꯍꯧꯒꯦ ꯍꯥꯏꯅ ꯇꯧꯕꯅꯤ꯫ ꯅꯪꯒꯤ ꯅꯧꯄ꯭ꯋꯥ ꯅꯨꯄꯥ ꯏꯁꯦꯜ ꯑꯗꯨꯗꯤ ꯋꯥꯈꯜ ꯂꯧꯁꯤꯡ ꯌꯥꯝꯅ ꯐꯕꯅꯤ, ꯏꯪ ꯇꯞꯄꯅꯤ, ꯃꯤꯉꯣꯟꯗ ꯀꯥꯏꯖꯗꯕꯅꯤ꯫ ꯑꯐꯕ ꯃꯤ ꯍꯥꯏꯕꯗꯣ ꯃꯍꯥꯛꯅꯤ꯫ ꯃꯥꯒꯤ ꯄꯨꯛꯆꯦꯜ, ꯃꯥꯒꯤ ꯁꯥꯖꯠ ꯂꯤꯆꯠ ꯑꯩꯅ ꯍꯦꯟꯅ ꯃꯨꯟꯅ ꯈꯪꯏ꯫ ꯑꯁꯨꯝꯅ ꯍꯥꯏꯅꯈꯤꯕ ꯋꯥꯐꯝꯒꯤ ꯃꯇꯨꯡ ꯏꯟꯅ ꯀꯨꯟꯖꯣ ꯑꯌꯨꯛ ꯉꯟꯇꯥ ꯃꯆꯦꯒ ꯃꯕꯥꯏꯒꯒꯤ ꯌꯨꯝꯗ ꯂꯥꯛꯂꯝꯃꯤ꯫ ꯂꯥꯏꯖꯅ ꯍꯦꯛ ꯃꯥꯌꯣꯛꯅꯩ꯫ "ꯃꯥꯝꯇꯣꯟ, ꯂꯥꯛꯄꯤꯔꯤꯕ꯭ꯔꯣ?" ꯃꯄꯨꯛꯅꯤꯡꯗꯗꯤ ꯂꯣꯟꯅ ꯑꯁꯨꯝꯅ ꯍꯥꯏꯔꯤ, "ꯑꯌꯨꯛ ꯉꯟꯇꯥ ꯑꯁꯤꯗ ꯀꯩꯅꯣ? ꯑꯁ!" ꯀꯨꯟꯖꯣꯅ, "ꯅꯅꯦꯝꯒ ꯅꯀꯨꯒꯗꯤ?" "ꯑꯩ ꯈꯪꯗꯦꯗ, ꯌꯥꯍꯧꯔꯛꯄꯗ ꯉꯥꯏꯔꯤ꯫ ꯊꯤꯌꯣ, ꯀꯧꯋꯣ꯫" "ꯍꯣꯏ, ꯍꯣꯏ, ꯍꯣꯏ, ꯃꯥꯝꯇꯣꯟ ꯀꯧꯔꯒꯦ꯫ ꯉꯥꯏꯈꯣꯅꯦꯍꯦ, ꯑꯩ ꯂꯥꯛꯑꯦ ꯀꯥꯏꯅ ꯅꯪ ꯁꯪꯒꯣꯝ ꯁꯦꯝꯒꯦ ꯀꯥꯏꯅ ꯈꯟꯒꯅꯨꯀꯣ꯫" "ꯏꯁ, ꯀꯩꯅꯣ? ꯀꯗꯥꯏꯗꯒꯤ ꯁꯪꯒꯣꯝꯅꯣ? ꯑꯩꯈꯣꯏ ꯐꯥꯎꯕ ꯊꯛꯇꯕ ꯀꯨꯏꯔꯦꯗ꯫" "ꯑꯩꯅ ꯍꯥꯏꯕꯗꯤ ꯏꯃꯧ ꯂꯦꯝꯕꯤ ꯍꯣꯏꯒꯤꯗ ꯃꯥꯅ ꯐꯖꯅ ꯁꯪꯒꯣꯝꯗꯣ ꯅꯪ ꯅꯪ ꯂꯥꯎꯅ ꯄꯤꯊꯛꯂꯛꯑꯦ, ꯑꯗꯨꯗ ꯍꯥꯏꯕꯅꯤꯗ꯫" ꯃꯃꯤꯠ ꯑꯅꯤꯗꯨ ꯂꯥꯎꯊꯣꯛꯇꯨꯅ, "ꯑꯦ, ꯀꯔꯤ?" "ꯑꯩꯁꯦ ꯊꯕꯛ ꯑꯃꯒꯤ ꯏꯆꯦꯒ ꯏꯕꯥꯏꯒ ꯎꯅꯒꯦ ꯍꯥꯏꯗꯨꯅ ꯊꯑꯣꯏꯅ ꯁꯤꯗ ꯂꯥꯛꯄꯅꯦ꯫ ꯊꯣꯡꯒꯥꯜꯗ ꯑꯩꯅ ꯆꯪꯂꯛꯄꯗꯣ ꯅꯆꯦꯅ ꯎꯈ꯭ꯔꯕ ꯃꯥꯜꯂꯦ꯫ ꯑꯗꯨꯗ ꯃꯥꯅ, 'ꯃꯥꯃꯥ, ꯑꯩꯈꯣꯏꯔꯣꯝꯗ ꯍꯥꯟꯅ ꯆꯪꯂꯝꯃꯨ, ꯁꯪꯒꯣꯝ ꯂꯣꯜꯂꯛꯀꯦ ꯊꯛꯈꯣ' ꯍꯥꯏꯅ ꯍꯦꯛꯇ ꯀꯧꯔꯛꯑꯕ꯫ ꯑꯗꯨꯗ ꯑꯩꯁꯨ ꯍꯦꯛ ꯃꯆꯪꯉꯨꯔꯦ꯫ ꯅꯆꯤꯟ ꯊꯤ ꯍꯥꯏꯅꯤ ꯏꯕꯦꯝꯃ, ꯁꯪꯒꯣꯝ ꯅꯪ ꯅꯪ ꯂꯥꯎꯅ ꯊꯨꯝꯂꯞꯅ ꯍꯦꯛ ꯂꯣꯜꯂꯛꯑꯦ꯫ ꯀꯌꯥꯗꯤ ꯍꯥꯎꯈ꯭ꯔꯦ꯫" ꯋꯥꯐꯝ ꯑꯁꯤ ꯇꯥꯔꯒ ꯂꯥꯏꯖꯅ ꯃꯕꯨꯛꯅꯤꯡꯗ ꯍꯥꯏꯖꯩ, "ꯀꯩꯅꯣ ꯍꯥꯏꯁꯤꯕꯣ? ꯃꯥꯝꯇꯣꯟꯁꯤꯅ ꯃꯕꯨꯛ ꯐꯠꯇꯕꯤ ꯏꯆꯦꯗꯨꯕꯨ ꯌꯥꯝꯅ ꯐꯕ ꯑꯣꯏꯅ ꯈꯟꯈ꯭ꯔꯦ ꯍꯥꯏꯕ꯫ ꯃꯕꯨꯛ ꯌꯥꯝꯅ ꯐꯠꯇꯕ ꯅꯨꯄꯤꯅꯦ ꯃꯍꯥꯛ꯫ ꯑꯣ, ꯑꯩ ꯋꯥꯈꯜ ꯇꯥꯔꯦ꯫ ꯃꯍꯥꯛꯀꯤꯁꯦ ꯇꯥꯠ ꯍꯧꯔꯦꯗꯅ꯫ ꯃꯈꯣꯏ ꯄꯨꯝꯅꯃꯛꯀꯤ ꯃꯃꯤꯠꯇ ꯃꯍꯥꯛꯅ ꯎꯠ ꯆꯥꯏꯕ ꯍꯧꯔꯦꯕ꯫ ꯏꯁ, ꯃꯥꯒꯤ ꯇꯥꯠꯄꯨ ꯑꯩꯅ ꯈꯪꯂꯣꯏ ꯁꯤꯅꯤꯅꯦ꯫ ꯌꯦꯡꯒꯦꯕ, ꯑꯩꯁꯨ ꯇꯧꯒꯦꯕ꯫ ꯅꯪꯅ ꯉꯝꯕ꯭ꯔꯥ, ꯑꯩꯅ ꯉꯝꯕ꯭ꯔꯥ ꯍꯥꯏꯕꯗꯣ ꯌꯦꯡꯅꯒꯦꯕ ꯅꯪ꯫" ꯑꯁꯤ ꯈꯟꯗꯨꯅ ꯍꯥꯏ, "ꯃꯥꯝꯇꯣꯟ, ꯀꯥꯈꯠꯂꯛꯑꯣ꯫ ꯂꯦꯞꯇꯅ ꯑꯗꯨꯝ ꯂꯩꯔꯦ ꯇꯧꯔꯤꯁꯦ꯫ ꯑꯩ ꯏꯃꯥꯒ ꯄꯥꯕꯨꯡꯒ ꯀꯧꯒꯦ꯫" ꯃꯣꯔꯥ ꯑꯃ ꯄꯤꯗꯨꯅ, "ꯁꯤꯗ ꯍꯦꯛꯇ ꯐꯝꯕꯤꯌꯣ, ꯃꯥꯝꯇꯣꯟ꯫" ꯀꯨꯟꯖꯣ ꯐꯝꯊꯩ꯫ ꯂꯥꯏꯖꯅ, "ꯃꯥꯝꯇꯣꯟ, ꯉꯥꯛꯇꯪ ꯐꯝꯂꯝꯃꯨꯀꯣ꯫ ꯏꯃꯥꯒ ꯄꯥꯕꯨꯡꯒꯁꯨ ꯀꯧꯔꯛꯀꯦ꯫ ꯉꯁꯤꯗꯤꯅꯦ, ꯁꯤꯗ ꯆꯥꯛꯀ ꯆꯥꯈ꯭ꯔꯣ꯫ ꯁꯔꯦꯡ ꯊꯣꯡꯒꯦ꯫ ꯅꯞ ꯅꯞ ꯂꯥꯎꯅ, ꯃꯍꯤꯒ ꯌꯥꯝꯅ ꯌꯥꯎꯍꯟꯗꯅ ꯑꯩ ꯐꯖꯅ ꯊꯣꯡꯒꯦ, ꯆꯥꯕꯤꯈꯣ꯫" "ꯑꯩꯕꯨ ꯊꯕꯛ ꯃꯌꯥꯝ ꯑꯁꯤꯒ꯫" "ꯀꯩꯅꯣ ꯃꯥꯝꯇꯣꯟ, ꯅꯣꯡ ꯐꯥꯗꯣꯛ ꯂꯥꯛꯑꯒ꯫ ꯉꯁꯤꯗꯤꯅꯦ, ꯊꯕꯛ ꯀꯣꯡꯒꯥꯏ ꯑꯃ ꯂꯩꯍꯧꯔꯕꯁꯨ ꯍꯟꯈꯤꯕꯒ ꯌꯥꯔꯔꯣꯏ꯫ ꯆꯥꯛ ꯆꯥꯈꯤꯒꯗꯕꯅꯦ ꯍꯥꯏꯔꯤꯕ ꯑꯁꯤꯅꯤꯀꯣ, ꯃꯥꯝꯇꯣꯟ꯫" "ꯏꯕꯦꯝꯃꯅ ꯍꯥꯏꯔꯕꯅꯤꯅ ꯀꯃꯥꯏꯅ ꯍꯤꯛꯇꯣꯛꯂꯨꯅꯤ? ꯆꯥꯈꯤ ꯇꯥꯕꯅꯤꯗꯅ꯫" "ꯑꯗꯨꯅꯦꯕ, ꯃꯥꯝꯇꯣꯟ, ꯉꯥꯏꯍꯥꯛꯇꯪ ꯐꯝꯂꯝꯃꯨꯀꯣ꯫" "ꯍꯣꯏ, ꯍꯣꯏ, ꯍꯣꯏ꯫" ꯂꯥꯏꯖ ꯏꯃꯨꯡꯗ ꯊꯨꯅ ꯆꯪꯈ꯭ꯔꯦ꯫ ꯀꯨꯟꯖꯣ ꯅꯣꯛꯐꯦꯠ ꯇꯧꯅ ꯍꯥꯏꯖꯩ, "ꯑꯣꯟꯊꯣꯛꯅ ꯊꯨꯅ ꯄꯥꯟꯈ꯭ꯔꯦ꯫ ꯃꯈꯣꯏꯒꯤ ꯃꯥꯏꯕ ꯃꯥꯏꯕꯤꯅ ꯁꯤꯖꯤꯟꯅꯕ ꯂꯥꯏꯋꯥꯗꯨꯗꯒꯤ ꯑꯩꯒꯤ ꯆꯥꯡꯌꯦꯡꯒꯤ ꯃꯌꯥꯏ ꯑꯁꯤꯅ ꯍꯦꯟꯅ ꯊꯧꯕꯒꯨꯝꯅ ꯇꯧꯏꯅꯦ꯫ ꯐꯔꯦ, ꯆꯥꯛꯁꯨ ꯆꯥꯊꯣꯛꯈ꯭ꯔꯒꯦ꯫ ꯑꯩ ꯐꯝꯕꯒꯤ ꯃꯍꯨꯠꯇ ꯑꯁꯣꯝꯗ ꯑꯣꯏꯅ ꯑꯃꯨꯛꯇ ꯆꯠꯂꯨꯒꯦ꯫" ꯂꯦꯝꯕꯤꯅ ꯃꯄꯨꯔꯣꯏꯕꯗ ꯍꯥꯏ, "ꯍꯣ, ꯅꯣꯏ ꯃꯥꯝꯇꯣꯟꯗꯣ ꯌꯨꯝꯂꯣꯝꯗ ꯆꯪꯈꯤꯅꯦ꯫ ꯀꯩꯗꯧꯕ ꯑꯃꯨꯛ ꯂꯥꯛꯏꯅꯣ ꯈꯪꯗꯦ꯫ ꯑꯁꯤꯒꯤ ꯅꯨꯄꯥꯁꯦ, ꯑꯩꯗꯤ ꯃꯥ ꯌꯥꯝꯅ ꯆꯥꯟꯅꯗꯦ꯫ ꯑꯩꯈꯣꯏ ꯎꯕ ꯌꯥꯗꯦ, ꯄꯥꯎꯇꯥꯛ ꯄꯤꯗꯧꯔꯤꯕꯅꯤꯗꯣ ꯍꯥꯏꯗꯨꯅ, ꯑꯁ, ꯉꯥꯡꯗꯧꯒꯤ ꯇꯧꯗꯨꯅ ꯂꯩꯈꯤꯕꯁꯤꯅ꯫ ꯃꯥꯅ ꯎꯅꯤ ꯈꯟꯕꯗ ꯑꯩ ꯑꯋꯥꯕ ꯑꯃ ꯑꯣꯏꯔꯕꯅꯤ꯫" "ꯏꯃꯥꯒꯤ ꯃꯅꯥꯛꯇ ꯂꯥꯛꯏ ꯑꯣꯏꯔꯝꯅꯤ꯫ ꯁꯤꯗ ꯆꯪꯂꯛꯇꯧ ꯅꯠꯇꯦ꯫" "ꯑꯃꯨꯛ ꯆꯪꯂꯛꯑꯗꯤ ꯑꯩꯗꯤꯅꯦ, ꯃꯥ ꯌꯥꯝꯅ ꯆꯥꯟꯅꯗꯦ ꯍꯥꯏꯁꯤꯅꯤꯀꯣ꯫ ꯍꯦꯛ ꯆꯪꯂꯛꯑꯕ ꯑꯩꯗꯤꯅꯦ, ꯍꯦꯛꯇ ꯇꯥꯟꯈꯤꯒꯗꯕꯅꯤ꯫" "ꯍꯩ, ꯅꯪꯕꯨ ꯇꯞꯅ ꯉꯥꯡꯉꯨꯅꯦ꯫" "ꯃꯁꯛꯁꯦ ꯅꯨꯡꯁꯤꯗꯕ, ꯂꯥꯏꯔꯤꯛ ꯂꯥꯏꯁꯨ ꯌꯥꯝꯅ ꯍꯩꯕ ꯈꯪꯕ ꯁꯥꯕ, ꯃꯇꯝ ꯄꯨꯝꯅꯃꯛꯇ ꯄꯥꯎꯇꯥꯛꯀ ꯂꯣꯏꯅꯕ, ꯀꯅꯥꯅ ꯅꯨꯡꯁꯤꯕꯤꯅꯦ ꯍꯥꯏꯅ ꯇꯧꯔꯤꯅꯣ ꯈꯪꯗꯦꯅꯦ꯫" ꯀꯨꯟꯖꯣꯅ ꯃꯄꯥꯜꯗꯒꯤ ꯀꯧꯏ, "ꯁꯅꯥꯍꯜ! ꯁꯅꯥꯍꯜ! ꯅꯪꯒꯤ ꯃꯥꯝꯇꯣꯟ ꯂꯥꯛꯏꯅꯦ, ꯊꯣꯛꯂꯛꯎꯅꯦ ꯅꯪꯕꯣ!" ꯍꯥꯏꯅꯔꯤꯉꯩ ꯑꯁꯨꯝꯅ ꯍꯦꯛꯇ ꯀꯧꯔꯛꯄ ꯑꯁꯤꯗ ꯂꯦꯝꯕꯤ ꯃꯕꯨꯛꯅꯤꯡ ꯑꯗꯨ ꯁꯥꯎꯈ꯭ꯔꯦ꯫ "ꯇꯨ, ꯑꯩꯅ ꯈꯪꯉꯕꯅꯤ, ꯁꯤꯗ ꯆꯪꯂꯛꯀꯅꯤ ꯍꯥꯏꯕꯁꯦ ꯑꯩꯅ ꯈꯪꯂꯕꯅꯦꯕ꯫ ꯑꯁ, ꯑꯣꯟꯊꯣꯛꯅ ꯇꯟꯗꯧꯔꯦ꯫ ꯃꯈꯣꯏ ꯇꯥꯖꯥꯎ, ꯊꯣꯛꯑꯣ꯫ ꯏꯃꯨꯡꯗꯒ ꯑꯃꯨꯛ ꯆꯪꯁꯤꯜꯂꯗꯤ ꯁꯣꯏꯕ ꯇꯥꯔꯦ꯫ ꯁꯦꯕ, ꯀꯣꯛ ꯊꯣꯛꯑꯣꯕ꯫ ꯑꯩ ꯍꯪꯂꯛꯑꯗꯤ ꯂꯩꯇꯦ ꯍꯥꯏꯌꯨꯀꯣ꯫ ꯀꯥꯏꯗꯅꯣ ꯆꯠꯊꯣꯛꯈꯤ ꯍꯥꯏꯌꯨ꯫" "ꯑꯁ, ꯅꯪꯁꯨ ꯑꯩꯉꯣꯟꯗ ꯍꯦꯛꯇ ꯊꯪꯖꯤꯟꯕꯅꯦꯕ꯫ ꯀꯣꯛ ꯊꯣꯛꯑꯣ ꯀꯩꯗꯧꯒꯦ?" ꯁꯅꯥꯍꯜ ꯅꯝꯗꯅ ꯃꯍꯥꯛ ꯊꯣꯛꯄ ꯇꯥꯔꯦ꯫ ꯃꯍꯥꯛ ꯊꯣꯛꯏ꯫ ꯀꯨꯟꯖꯣꯕꯨ ꯎꯗꯨꯅ, "ꯑꯦ, ꯃꯥꯝꯇꯣꯟ, ꯂꯥꯛꯏꯔꯣ? ꯀꯥꯈꯠꯂꯛꯑꯣ꯫ ꯍꯣꯏ, ꯍꯣꯏ, ꯍꯣꯏ꯫" ꯐꯤꯗꯥ ꯑꯃꯗ ꯐꯝꯊꯩ꯫ ꯁꯅꯥꯍꯜꯕꯨ ꯌꯦꯡꯗꯨꯅ ꯍꯪꯉꯤ, "ꯅꯪꯒꯤ ꯅꯨꯄꯤꯗꯤ? ꯃꯥꯗꯤ ꯂꯩꯇ꯭ꯔꯣ?" "ꯂꯩꯇꯦ, ꯂꯩꯇꯦ ꯃꯥꯝꯇꯣꯟ꯫" "ꯀꯔꯤꯅꯣꯗ? ꯂꯩꯇꯦ ꯈꯨꯍꯥꯏꯗꯣ ꯀꯔꯤꯅꯣꯃ ꯏꯇꯧ ꯇꯧꯏꯗ?" "ꯂꯩꯇꯦꯕ꯫ ꯑꯩꯅ ꯍꯧꯖꯤꯛ ꯋꯥꯏꯗ ꯆꯪꯂꯛꯄꯗ ꯃꯥꯕꯨ ꯂꯥꯏ ꯈꯨꯔꯨꯝꯕꯗꯧꯅ ꯇꯧꯍꯧꯏꯗ꯫ ꯑꯗꯨꯏ ꯃꯇꯨꯡꯗ ꯆꯠꯈꯤꯕꯅꯤ꯫" "ꯍꯣꯏ, ꯍꯣꯏ, ꯍꯣꯏ, ꯐꯔꯦ, ꯐꯔꯦ꯫" ꯂꯦꯝꯕꯤ ꯊꯑꯣꯏꯅ ꯊꯣꯡꯖꯤꯜ ꯃꯔꯨꯝ ꯑꯗꯨꯗ ꯂꯨꯝꯗꯨꯅ ꯀꯨꯟꯖꯣꯅ ꯀꯔꯤ ꯍꯥꯏꯔꯤꯕꯅꯣ ꯍꯥꯏꯕꯗꯨ ꯇꯥꯅꯕ ꯍꯣꯠꯅꯔꯤ꯫ ꯀꯨꯟꯖꯣ, ꯂꯦꯝꯕꯤꯗꯨ ꯏꯃꯨꯡꯗ ꯂꯩ ꯍꯥꯏꯕꯁꯤ ꯃꯍꯥꯛ ꯈꯪꯏ꯫ ꯑꯗꯨꯅ ꯊꯑꯣꯏꯅ ꯃꯈꯣꯜ ꯀꯥꯏꯗꯨ ꯈꯖꯤꯛ ꯆꯥꯎꯔꯞꯅ ꯑꯁꯨꯝꯅ ꯍꯥꯏꯔꯛꯏ, "ꯏꯆꯦꯒ ꯏꯕꯥꯏꯒ ꯎꯅꯒꯦ ꯍꯥꯏꯗꯨꯅ ꯂꯥꯛꯑꯝꯕꯅꯤ꯫ ꯏꯕꯦꯝꯃ ꯂꯥꯏꯖꯅ ꯑꯩꯕꯨ ꯂꯥꯛꯄ ꯑꯁꯤꯗ ꯆꯥꯛ ꯆꯥꯔꯒ ꯍꯟꯈ꯭ꯔꯣ, ꯁꯔꯦꯡ ꯊꯣꯡꯒꯦ ꯀꯥꯏꯅ ꯀꯟꯅ ꯍꯦꯛꯇ ꯍꯥꯏꯈ꯭ꯔꯕ꯫ ꯑꯩꯗꯤ ꯅꯍꯥꯟ ꯃꯈꯩꯕꯨ ꯈꯪꯗꯦ꯫ ꯅꯅꯥꯎꯅꯨꯄꯤ ꯂꯥꯏꯖꯁꯦ ꯃꯕꯨꯛ ꯃꯄꯥꯎ ꯑꯣꯟꯊꯣꯛꯅ ꯐꯈ꯭ꯔꯦ꯫ ꯃꯤꯕꯨ ꯄꯤꯖ ꯄꯤꯊꯛꯄ ꯌꯥꯝꯅ ꯐꯩ ꯍꯥꯏꯕ ꯑꯩꯗꯤ ꯉꯁꯤ ꯁꯔꯦꯡ ꯊꯣꯡꯕ ꯆꯥꯗꯧꯔꯦ꯫ ꯐꯩ, ꯌꯥꯝꯅ ꯐꯩ꯫ ꯐꯩ ꯍꯥꯏꯕ ꯋꯥꯍꯩꯁꯦ ꯍꯥꯏꯗꯅ ꯀꯔꯤ ꯋꯥꯍꯩ ꯍꯥꯏꯒꯅꯤ?" ꯋꯥꯐꯝ ꯑꯁꯤ ꯏꯃꯨꯡꯗ ꯂꯨꯝꯂꯤꯕ ꯂꯦꯝꯕꯤꯅ ꯍꯦꯛ ꯇꯥꯏ꯫ ꯃꯄꯨꯛꯅꯤꯡꯗ ꯍꯥꯏꯖꯩ, "ꯏꯁ, ꯂꯥꯡ ꯊꯥꯛꯏꯕ꯫ ꯏꯃꯨꯡ ꯑꯁꯤꯗ ꯂꯩꯔꯤꯕ ꯃꯤ ꯄꯨꯝꯅꯃꯛ ꯑꯁꯤꯕꯨ ꯃꯍꯥꯛꯅ ꯁꯨꯝꯅꯕ ꯍꯣꯠꯅꯔꯤꯕ꯫ ꯀꯌꯥꯗꯅ ꯌꯦꯡꯉꯨꯅꯤ꯫ ꯃꯥꯝꯇꯣꯟ ꯑꯁꯤꯕꯨ ꯆꯥꯛ ꯆꯔꯥ ꯑꯃ ꯄꯤꯖꯔꯒ ꯃꯍꯥꯛ ꯑꯁꯦ ꯑꯐꯕꯤꯅꯤ ꯍꯥꯏꯍꯟꯅꯕ ꯍꯣꯠꯅꯔꯤꯕꯅꯦꯕ꯫ ꯃꯥꯒꯤ ꯃꯇꯥꯠ ꯄꯨꯝꯕ ꯑꯩꯅ ꯂꯣꯏꯅ ꯈꯪꯉꯦꯕ꯫ ꯍꯩꯗꯀꯣ, ꯍꯩꯗꯀꯣ, ꯑꯣꯟꯊꯣꯛꯅ ꯍꯩꯗꯀꯣ꯫" ꯀꯨꯟꯖꯣꯅ ꯃꯈꯥ ꯇꯥꯏ, "ꯏꯕꯨꯡꯉꯣ, ꯅꯪ ꯁꯥꯎꯗꯤ ꯁꯥꯎꯅꯨ꯫ ꯅꯪꯒꯤ ꯅꯨꯄꯤ ꯑꯁꯤꯒ ꯅꯅꯥꯎꯅꯨꯄꯤ ꯑꯁꯤꯒ ꯃꯈꯣꯏ ꯑꯅꯤꯁꯨ ꯌꯦꯡꯅꯕꯗ ꯄꯨꯛꯆꯦꯜ ꯐꯕꯁꯤ ꯅꯅꯥꯎꯅꯨꯄꯤꯅ ꯈꯔ ꯍꯦꯟꯕ ꯃꯥꯜꯂꯤꯅꯦ꯫" ꯁꯅꯥꯍꯜꯅ ꯃꯥꯒꯤ ꯅꯨꯄꯤꯒꯤ ꯃꯤꯆꯪ ꯆꯪꯗꯨꯅ ꯍꯦꯛꯇ ꯈꯨꯝꯃꯤ, "ꯀꯗꯥꯏꯗꯒꯤ ꯍꯦꯟꯕꯅꯣꯗꯣ ꯃꯥꯝꯇꯣꯟ? ꯑꯩ ꯅꯨꯄꯤꯒ ꯏꯅꯥꯎꯅꯨꯄꯤ ꯑꯁꯤꯒ ꯌꯦꯡꯅꯔꯨꯕꯗ ꯑꯩꯈꯣꯏ ꯁꯅꯥꯇꯣꯝꯕꯒꯤ ꯅꯨꯄꯤ ꯑꯁꯤꯗꯤꯅꯦ, ꯌꯥꯗ꯭ꯔꯦ, ꯑꯥꯗ ꯂꯩꯍꯧꯔꯦ, ꯂꯧꯈꯠꯄ ꯑꯃꯠꯇ ꯌꯥꯗꯦ꯫ ꯃꯆꯤꯡ ꯍꯥꯏꯔꯦ ꯐꯠꯇꯦ, ꯃꯕꯨꯛ ꯍꯥꯏꯔꯦ ꯐꯠꯇꯦ꯫ ꯃꯥꯝꯇꯣꯟꯒ ꯂꯩꯃꯤꯟꯅꯗꯕꯅꯤꯅ ꯃꯥꯝꯇꯣꯟꯅ ꯀꯌꯥ ꯈꯪꯉꯔꯣꯏ꯫" "ꯍꯥ? ꯀꯔꯤ ꯍꯥꯏꯕ?" ꯂꯦꯝꯕꯤ ꯇꯨꯃꯤꯟꯅ ꯂꯩꯕ ꯉꯝꯂꯛꯇ꯭ꯔꯦ꯫ ꯐꯟ ꯍꯦꯛ ꯆꯣꯡꯊꯣꯛꯇꯨꯅ ꯍꯥꯏꯔꯦ, "ꯃꯥꯅ ꯑꯩꯒꯤ ꯁꯝꯐꯣꯏ ꯍꯥꯏꯅ ꯇꯧꯅꯈꯤꯕ ꯑꯗꯨꯕꯨ ꯃꯥꯝꯇꯣꯟꯕꯨ ꯑꯃꯠꯇ ꯇꯥꯍꯧꯗ꯭ꯔꯕ꯭ꯔꯣ? ꯃꯥꯅ ꯍꯧꯖ ꯍꯧꯖ ꯀꯌꯥꯔꯛ ꯈꯠꯅꯕ ꯍꯧꯈꯤ꯫ ꯃꯥꯒ ꯂꯩꯕ ꯇꯁꯦꯡꯅ ꯀꯤꯔꯗꯨꯅ ꯃꯃꯥꯡ ꯑꯁꯤꯗ ꯌꯨꯝ ꯍꯣꯡꯗꯣꯛꯇꯨꯅ ꯂꯩꯔꯤꯕ ꯑꯁꯤꯅꯤ ꯃꯥꯝꯇꯣꯟ꯫ ꯌꯥꯝꯅ ꯐꯠꯇꯕ ꯅꯨꯄꯤꯅꯦ ꯃꯍꯥꯛ꯫" ꯁꯅꯥꯍꯜꯗꯤ ꯃꯥꯒꯤ ꯅꯨꯄꯤꯗ ꯃꯃꯤꯠ ꯑꯅꯤꯗꯨ ꯂꯥꯎꯊꯣꯛꯇꯨꯅ ꯌꯦꯡꯉꯤ꯫ ꯀꯨꯟꯖꯣꯅ, "ꯑꯦ, ꯀꯔꯤꯅꯣꯗ? ꯁꯅꯥꯍꯜꯅꯗꯤ ꯉꯁꯥꯏ ꯋꯥꯏ ꯂꯩꯇꯦ ꯍꯥꯏꯈꯤꯕꯒꯨꯝꯅ?" ꯍꯧꯖꯤꯛꯇꯤ ꯂꯦꯝꯕꯤ ꯍꯣꯏꯅꯦ ꯍꯥꯏꯅ ꯃꯁꯥ ꯃꯊꯟꯇ ꯈꯟꯖꯔꯛꯏ꯫ ꯃꯍꯥꯛ ꯈꯨꯝꯐꯝ ꯑꯃ ꯏꯈꯪ ꯍꯦꯛ ꯈꯪꯖꯗ꯭ꯔꯦ꯫ "ꯃꯥꯝꯇꯣꯟ, ꯈꯨꯔꯥꯇꯣꯟ ꯍꯥꯏꯕ꯫" "ꯍꯣꯏꯅꯦ, ꯍꯣꯏꯅꯦ, ꯅꯪꯅ ꯀꯧꯅꯤꯡꯕꯗꯨ ꯑꯃ ꯍꯦꯛꯇ ꯀꯧꯅꯦ꯫" "ꯃꯥꯝꯇꯣꯟ, ꯑꯩꯗꯣ ꯊꯕꯛ ꯑꯃ ꯆꯠꯂꯨꯕ, ꯑꯗꯨꯗ ꯃꯤ ꯂꯥꯛꯄ ꯃꯥꯜꯂꯦꯅ ꯃꯅꯤꯡ ꯊꯣꯡꯗ ꯑꯣꯏꯅ ꯐꯥꯎꯖꯤꯜꯂꯛꯄ꯫ ꯃꯥꯝꯇꯣꯟ ꯑꯣꯏꯔꯝꯕꯗꯨꯗ ꯊꯣꯛꯂꯛꯏꯅꯦ꯫" ꯑꯁꯨꯝꯅ ꯍꯦꯛꯇ ꯊꯣꯛꯂꯛꯄ ꯑꯃ ꯍꯥꯏꯖꯤꯜꯂꯤ꯫ ꯀꯨꯟꯖꯣꯁꯨ ꯀꯔꯤꯁꯨ ꯈꯟꯗꯕ ꯁꯥꯕ ꯑꯃꯒꯤ ꯃꯑꯣꯡꯗ, "ꯍꯣꯏ, ꯍꯣꯏ, ꯍꯣꯏ꯫" "ꯑꯗꯣ ꯃꯥꯝꯇꯣꯟ, ꯑꯩꯈꯣꯏ ꯂꯥꯏꯖꯗꯣ ꯃꯕꯨꯛ ꯌꯥꯝꯅ ꯐꯠꯇꯕꯅꯤ꯫ ꯐꯩ ꯀꯥꯏꯅꯒ ꯈꯜꯂꯨꯅꯨꯀꯣ꯫ ꯃꯤ ꯃꯑꯣꯡ ꯑꯃ ꯇꯧꯕꯅꯤ꯫" "ꯀꯗꯥꯏꯗꯒꯤ, ꯀꯗꯥꯏꯗꯒꯤ? ꯑꯁꯨꯛ ꯌꯥꯝꯅ ꯃꯕꯨꯛ ꯐꯔꯤꯕ, ꯄꯤꯖ ꯄꯤꯊꯛ ꯀꯜꯂꯤꯕ ꯑꯁꯤꯕꯣ?" "ꯃꯥꯝꯇꯣꯟ, ꯄꯤꯖꯕꯒꯤ ꯋꯥꯕꯨ ꯀꯩꯅꯣ? ꯑꯩꯈꯣꯏꯗ ꯃꯥꯝꯇꯣꯟꯅ ꯆꯥꯅꯤꯡꯕ ꯏꯟꯁꯥꯡ ꯀꯔꯤꯅꯣ ꯍꯦꯛꯇ ꯍꯥꯏꯌꯣ꯫ ꯑꯩ ꯊꯣꯡꯒꯦ꯫ ꯃꯥꯝꯇꯣꯟꯕꯨ ꯄꯤꯖꯒꯦ꯫ ꯆꯥꯈꯣꯕ꯫" "ꯍꯧꯖꯤꯛꯇꯤꯅꯦ, ꯑꯩ ꯏꯕꯦꯝꯃ ꯂꯥꯏꯖꯅ ꯁꯔꯦꯡ ꯊꯣꯡꯅꯤ, ꯆꯥꯈꯣ ꯍꯥꯏꯅ ꯀꯟꯅ ꯍꯥꯏꯔꯤ꯫ ꯃꯥꯅ ꯊꯣꯡꯕ ꯆꯥꯈ꯭ꯔꯗꯧꯅꯤ꯫ ꯐꯈ꯭ꯔꯦ, ꯐꯈ꯭ꯔꯦ꯫" "ꯑꯗꯨ ꯑꯣꯏꯗꯤ ꯃꯥꯝꯇꯣꯟ, ꯍꯣꯔꯦꯟ ꯅꯨꯃꯤꯗꯥꯡꯗꯨꯅ ꯁꯤꯗ ꯆꯥꯈ꯭ꯔꯁꯤ꯫ ꯌꯦꯟ ꯆꯥꯁꯤꯔꯥ, ꯉꯥꯅꯨ ꯆꯥꯁꯤꯔꯥ, ꯃꯥꯝꯇꯣꯟꯅ ꯆꯥꯅꯤꯡꯕ ꯑꯃꯠꯇ ꯍꯥꯏꯌꯣ꯫" "ꯌꯥꯔꯅꯤꯗ, ꯌꯥꯔꯅꯤꯗ꯫" ꯁꯅꯥꯍꯜꯅ, "ꯍꯦꯔꯥ ꯃꯥꯝꯇꯣꯟ, ꯃꯈꯣꯏꯅ ꯆꯥꯁꯦ ꯍꯥꯏꯕꯗꯅ ꯍꯔꯥꯎ ꯍꯔꯥꯎꯅ ꯍꯦꯛ ꯃꯌꯥꯕ, ꯑꯗꯨꯒ ꯑꯩꯈꯣꯏꯅ ꯍꯥꯏꯕꯗꯅ ꯌꯥꯔꯣꯏ ꯍꯥꯏꯕ꯫ ꯑꯗꯨꯃꯥꯏꯅ ꯇꯧꯕꯒ ꯌꯥꯔꯣꯏꯀꯣ꯫ ꯍꯣꯔꯦꯟ ꯅꯨꯃꯤꯗꯥꯡꯗꯨꯅ ꯃꯥꯝꯇꯣꯟ, ꯑꯩꯈꯣꯏꯗ ꯆꯥꯛꯁꯨ ꯆꯥꯈ꯭ꯔꯣ, ꯑꯍꯤꯡꯁꯨ ꯂꯦꯛꯈ꯭ꯔꯣ꯫" "ꯍꯥ?" ꯂꯦꯝꯕꯤꯅ, "ꯍꯣꯏꯗ ꯃꯥꯝꯇꯣꯟ, ꯅꯣꯡꯃ ꯐꯥꯗꯣꯛꯁꯨ ꯅꯆꯥ ꯑꯩꯈꯣꯏꯒꯤꯗ ꯂꯩꯕ ꯌꯥꯏ ꯀꯩꯅꯣ꯫ ꯁꯣꯏꯔꯅꯨꯀꯣ ꯃꯥꯝꯇꯣꯟ꯫" ꯑꯁꯨꯝꯅ ꯍꯥꯏꯅꯗꯨꯅ ꯂꯩꯔꯕ ꯋꯥꯐꯝ ꯑꯁꯤꯗ ꯑꯌꯨꯛ ꯑꯁꯤꯗꯅ ꯀꯨꯟꯖꯣꯗꯨ ꯃꯆꯦꯒꯤ ꯃꯃꯧ ꯅꯨꯄꯤ ꯑꯇꯣꯝꯕꯤꯅ ꯊꯣꯡꯕ ꯆꯥꯛ ꯏꯟꯁꯥꯡ ꯆꯥꯔꯤ꯫ ꯅꯨꯃꯤꯗꯥꯡ ꯑꯗꯨꯗꯅ ꯃꯆꯦꯒꯤ ꯃꯆꯥꯅꯨꯄꯥ ꯑꯍꯜꯒꯤꯗ ꯉꯥꯅꯨ ꯊꯣꯡꯉꯦ ꯍꯥꯏꯗꯨꯅ ꯑꯃꯨꯛ ꯆꯥꯔꯦ꯫ ꯑꯣꯟꯊꯣꯛꯅꯁꯨ ꯍꯥꯎꯈ꯭ꯔꯦ, ꯍꯥꯎꯅ ꯆꯥꯈ꯭ꯔꯦ꯫ ꯂꯦꯝꯕꯤꯅ ꯍꯥꯏ, "ꯃꯥꯝꯇꯣꯟ, ꯍꯥꯎꯔꯝꯃꯅꯤ꯫ ꯑꯩꯅ ꯑꯣꯏꯅ ꯍꯦꯛꯇ ꯊꯣꯡꯊꯕꯅꯤ꯫ ꯁꯥ ꯉꯥ ꯊꯣꯡꯕꯗꯤꯅꯦ, ꯑꯣꯟꯊꯣꯛꯅ ꯍꯩꯈ꯭ꯔꯕ ꯑꯩꯁꯦ꯫ ꯃꯍꯥꯎꯕꯨ ꯀꯔꯝ ꯇꯧꯈꯤꯒꯦ, ꯃꯥꯝꯇꯣꯟ?" "ꯍꯥꯎꯈ꯭ꯔꯦ, ꯍꯥꯎꯈ꯭ꯔꯦ꯫ ꯉꯁꯥꯏ ꯑꯌꯨꯛꯇ ꯁꯔꯦꯡ ꯊꯣꯡꯕ ꯆꯥꯕ, ꯑꯗꯨꯗꯒꯤꯗꯤ ꯍꯧꯖꯤꯛ ꯅꯪꯅ ꯉꯥꯅꯨ ꯊꯣꯡꯕ ꯆꯥꯕ ꯑꯁꯤꯅ ꯍꯥꯎꯕ ꯌꯥꯝꯅ ꯍꯦꯜꯂꯤ꯫ ꯅꯪꯅ ꯍꯦꯜꯂꯦ ꯍꯥꯏꯕ꯫" ꯃꯁꯤꯗ ꯍꯔꯥꯎꯗꯨꯅ, "ꯑꯗꯨꯅꯦꯕ, ꯑꯩꯁꯨ ꯄꯤꯖ ꯄꯤꯊꯛ ꯌꯥꯝꯅ ꯐꯕꯤ ꯅꯨꯄꯤꯅꯤ꯫ ꯑꯗꯨꯗ ꯑꯁꯤꯒꯤ ꯅꯨꯄꯤꯁꯦ ꯁꯛꯇꯥ ꯈꯔ ꯅꯨꯡꯁꯤꯗꯦ ꯍꯥꯏꯗꯨꯅ ꯑꯗꯨꯛ ꯇꯧꯕꯅꯤ꯫ ꯑꯗꯨꯏꯁꯨ ꯃꯥꯝꯇꯣꯟ, ꯃꯥꯝꯇꯣꯟ ꯍꯣꯏ ꯂꯥꯛꯄꯗꯗꯤꯅꯦ, ꯑꯩꯅ ꯍꯔꯥꯎ ꯍꯔꯥꯎꯅ ꯑꯗꯨꯝ ꯇꯧꯅꯤ꯫" "ꯍꯣꯏ, ꯍꯣꯏ, ꯑꯗꯨꯒꯨꯝꯕ ꯑꯐꯕ ꯄꯨꯛꯆꯦꯜ ꯑꯃ ꯂꯩꯔꯤꯕꯗꯣ, ꯃꯗꯨ ꯌꯥꯝꯅ ꯐꯩ꯫ ꯅꯈꯣꯏꯅ ꯑꯗꯨꯃꯥꯏꯅ ꯇꯧꯔꯕꯗꯤꯅꯦ, ꯑꯩꯈꯣꯏꯁꯨ ꯁꯤꯗ ꯆꯤꯡꯅꯗꯅ ꯍꯦꯛꯇ ꯂꯥꯛꯄ ꯉꯝꯃꯤꯗꯅ꯫" "ꯃꯥꯝꯇꯣꯟ, ꯑꯩꯒꯤ ꯋꯥꯗꯤꯅꯦ, ꯑꯩꯈꯣꯏ ꯂꯦꯝꯕꯤꯗꯒꯤ ꯑꯩꯅ ꯍꯦꯟꯅ ꯂꯨꯝꯅ ꯐꯅ ꯂꯧꯒꯗꯕꯅꯤ ꯍꯥꯏꯔꯤꯕ ꯑꯁꯤꯅꯤ꯫ ꯃꯉꯣꯟꯗꯒꯤ ꯑꯩꯅ ꯄꯨꯛꯆꯦꯜ ꯐꯕ ꯌꯥꯝꯅ ꯍꯦꯜꯂꯤ꯫" "ꯍꯣꯏ, ꯍꯣꯏ, ꯊꯣꯡꯕ ꯊꯥꯛꯄꯁꯨ ꯌꯥꯝꯅ ꯍꯦꯟꯈ꯭ꯔꯦ꯫" ꯑꯁꯨꯝꯅ ꯑꯍꯤꯡ ꯑꯁꯤꯃ ꯃꯁꯤꯗ ꯂꯦꯛꯂꯦ꯫ ꯂꯩꯃꯍꯜꯅ ꯃꯧꯄ꯭ꯋꯥ ꯅꯨꯄꯥꯕꯨ ꯀꯧꯏ꯫ "ꯏꯕꯨꯡꯉꯣ, ꯅꯪ ꯁꯣꯝꯗ ꯑꯝꯇ ꯂꯥꯎꯅꯦ꯫" "ꯍꯣꯏ, ꯏꯆꯦ," ꯍꯥꯏꯗꯨꯅ ꯃꯆꯦꯒꯤ ꯃꯅꯥꯛꯇ ꯆꯠꯂꯤ꯫ ꯃꯈꯣꯏ ꯑꯅꯤ ꯋꯥꯔꯤ ꯋꯥꯇꯥꯏ ꯁꯥꯟꯅꯩ꯫ "ꯅꯠꯇꯦ, ꯅꯪꯕꯨ ꯁꯤꯗꯒ ꯑꯍꯤꯡ ꯂꯦꯛꯊꯣꯛꯏꯕ ꯑꯁꯤꯕꯨ ꯀꯃꯥꯏꯅ ꯇꯧꯕꯅꯣ? ꯅꯪꯕꯨ ꯁꯛꯍꯦꯟꯕꯤꯗꯒ ꯄꯥꯎ ꯄꯤꯈꯤꯕ꯭ꯔꯥ? ꯄꯥꯈꯠꯂꯝꯗꯅ ꯇꯣꯛꯂꯅꯤ꯫ ꯉꯜꯂꯤꯀꯥꯟꯁꯤꯗ ꯆꯠꯍꯧꯔꯣ ꯂꯥꯎ꯫" "ꯃꯥꯒꯤꯗꯤ ꯀꯩꯁꯨ ꯇꯧꯔꯝꯃꯣꯏꯗ꯫ ꯏꯆꯦ, ꯑꯩꯒꯤꯁꯦ ꯇꯧꯗꯕ ꯌꯥꯗ꯭ꯔꯗꯨꯅ ꯇꯧꯔꯤꯕꯅꯤ꯫" "ꯑꯗꯨꯕꯣꯕ, ꯌꯨꯝꯗ ꯄꯥꯈꯠꯅꯔꯝꯅꯤꯕ꯫" "ꯀꯩꯁꯨ ꯈꯟꯅꯨꯁꯦ꯫ ꯑꯩꯒꯤ ꯆꯥꯡꯌꯦꯡ ꯑꯁꯤꯗ ꯃꯥꯏ ꯄꯥꯛꯅꯕ ꯍꯣꯠꯅꯔꯒ ꯂꯣꯏꯔꯦ꯫ ꯏꯕꯥꯏꯒ ꯏꯆꯦꯒꯅ ꯋꯥꯈꯜ ꯅꯨꯡꯉꯥꯏꯇꯅ ꯂꯩꯔꯤꯕꯗꯣ ꯑꯩꯅ ꯁꯣꯏꯗꯅ ꯀꯣꯛꯍꯟꯒꯅꯤ꯫" ꯑꯁꯨꯝꯅ ꯋꯥꯔꯤ ꯁꯥꯟꯅꯔꯤꯉꯩ ꯑꯁꯤꯗ ꯂꯥꯏꯖꯗꯨ ꯌꯥꯍꯧꯔꯗꯨꯅ ꯃꯁꯝ ꯃꯅꯥ ꯀꯥꯏꯗꯨ ꯏꯐꯥ ꯍꯦꯛ ꯐꯥ, ꯃꯈꯨꯠ ꯑꯗꯨꯅ ꯈꯣꯔꯣꯛ ꯈꯣꯔꯣꯛ ꯈꯣꯠ, ꯍꯀꯥꯝ ꯑꯗꯨꯁꯨ ꯋꯥ ꯋꯥ ꯆꯟ ꯊꯣꯛꯂꯛꯂꯤ꯫ ꯁꯨꯃꯥꯡ ꯃꯇꯣꯜ ꯑꯣꯏꯔꯞꯅ ꯂꯦꯞꯇꯨꯅ ꯍꯥꯏꯐꯦꯠ ꯃꯈꯨꯠ ꯃꯁꯥꯗꯨ ꯇꯤꯡꯊꯣꯛꯇꯨꯅ ꯇꯤꯡꯂꯤ ꯌꯥꯡꯂꯤ ꯇꯧꯔꯤ꯫ ꯂꯩꯃꯍꯜꯅ ꯃꯃꯧ ꯅꯨꯄꯤꯗ ꯍꯥꯏ, "ꯍꯧꯖꯤꯛꯇ ꯊꯦꯡꯂꯦꯈꯩ ꯍꯧꯒꯠꯂꯛꯑꯒ ꯍꯀꯥꯝꯒ ꯋꯥ ꯋꯥ ꯆꯟꯈꯩ ꯁ꯭ꯋꯥꯏꯗ ꯊꯣꯛꯂꯛꯏꯕꯅꯤꯅꯦ꯫ ꯃꯅꯤꯡ ꯊꯣꯡꯗ ꯊꯣꯛꯄ ꯌꯥꯗ꯭ꯔꯣ ꯅꯪꯕꯣ?" ꯃꯅꯦꯝꯅ ꯑꯁꯨꯝꯅ ꯍꯥꯏꯔꯛꯄ ꯑꯁꯤꯗ ꯃꯈꯣꯏꯒꯤ ꯃꯥꯝꯇꯣꯟ ꯂꯩꯔꯦ ꯍꯥꯏꯕꯒꯤ ꯋꯥꯈꯜꯒ ꯇꯧꯍꯧꯗ ꯃꯆꯤꯜꯗꯣ ꯈꯔ ꯍꯦꯛꯇ ꯀꯟꯁꯤꯟꯅ ꯍꯥꯏꯔꯨꯏ꯫ "ꯀꯩꯅꯣ ꯏꯃꯥ, ꯌꯥꯍꯧꯕ ꯍꯥꯏꯕꯁꯦ ꯃꯃꯥꯡꯗ ꯊꯣꯛꯀꯗꯕꯅꯤ꯫ ꯃꯅꯤꯡ ꯃꯌꯥ ꯌꯦꯅꯈꯥꯗ ꯌꯥꯍꯧꯔꯒ ꯊꯣꯛꯄꯕꯨ ꯀꯅꯥꯅ ꯍꯧꯅꯕꯒꯦ? ꯑꯗꯨꯒꯨꯝꯕ ꯃꯊꯣꯡ ꯆꯥꯗꯕ ꯋꯥꯗꯣ ꯈꯤꯠ ꯍꯥꯏꯔꯛꯀꯅꯨ꯫ ꯍꯧꯖꯤꯛꯁꯦ ꯅꯨꯃꯤꯠꯁꯦ ꯀꯗꯥꯏ ꯌꯧꯈ꯭ꯔꯦ? ꯄꯨꯡ ꯀꯌꯥ ꯇꯥꯈ꯭ꯔꯦ? ꯃꯤꯁꯨ ꯂꯩꯔꯤ꯫ ꯍꯩ, ꯅꯪꯕꯨ ꯅꯃꯥꯏꯗꯣ ꯏꯀꯥꯏꯖꯗ꯭ꯔꯣ?" "ꯀꯅꯥꯒꯤ ꯃꯤꯅꯣ? ꯃꯊꯧ ꯂꯩꯇꯕ ꯀꯅꯥꯅꯣ ꯑꯌꯨꯛꯁꯤꯗ ꯃꯤꯒꯤ ꯃꯌꯨꯝꯁꯤꯗ ꯂꯥꯛꯏꯕ ꯑꯁꯤꯕꯣ?" "ꯍꯩ, ꯅꯪꯒꯤ ꯃꯥꯝꯇꯣꯟꯅꯤꯅꯦ꯫" "ꯍꯥ? ꯃꯥꯝꯇꯣꯟ ꯍꯥꯏꯕ?" ꯃꯃꯤꯠꯇꯨ ꯑꯃꯨꯛꯀ ꯅꯣꯏꯗꯨꯅ ꯃꯨꯟꯅ ꯌꯦꯡꯉꯤ꯫ ꯃꯥꯝꯇꯣꯟ ꯀꯨꯟꯖꯣꯗꯨ ꯐꯝꯗꯨꯅ ꯃꯥꯕꯨ ꯌꯦꯡꯗꯨꯅ ꯂꯩꯔꯤꯕꯗꯨ ꯎꯏ꯫ ꯋꯥꯈꯜ ꯇꯥꯔꯛꯇꯨꯅ ꯅꯣꯛꯐꯦꯠ ꯇꯨꯝ ꯇꯧꯔꯛꯇꯨꯅ, "ꯑꯌꯥ, ꯃꯥꯝꯇꯣꯟ! ꯑꯩꯗꯤ ꯃꯥꯝꯇꯣꯟ ꯂꯩꯕꯒ ꯑꯃꯠꯇ ꯎꯍꯧꯗ꯭ꯔꯦ ꯇꯧꯔꯤꯁꯦ꯫ ꯃꯥꯝꯇꯣꯟ, ꯁꯥꯎꯅꯨꯀꯣ꯫" "ꯁꯥꯎꯗꯦ, ꯁꯥꯎꯗꯦ꯫ ꯀꯔꯤꯒꯤ ꯁꯥꯎꯗꯣꯏꯅꯣ? ꯑꯩ ꯁꯥꯎꯗꯦ꯫" "ꯑꯗꯨꯅꯦꯕ, ꯃꯥꯝꯇꯣꯟꯗꯤ ꯌꯥꯝꯅ ꯐꯕꯅꯦ꯫" "ꯑꯗꯨ ꯏꯕꯦꯝꯃ, ꯅꯪꯁꯦ ꯁꯨꯝꯃꯩꯀꯥꯟꯗ ꯑꯗꯨꯝ ꯍꯧꯒꯠꯄ꯭ꯔꯥ?" "ꯍꯣꯏ ꯍꯥꯏꯇꯥꯏꯌꯦ꯫ ꯑꯩꯅ ꯐꯅ ꯉꯟꯅ ꯇꯨꯝꯂꯁꯨ, ꯐꯅ ꯉꯟꯅ ꯍꯧꯒꯠꯀꯦ ꯍꯥꯏꯅ ꯈꯜꯂꯁꯨ, ꯃꯤꯀꯞ ꯊꯣꯛꯂꯛꯄꯒꯤ ꯃꯇꯝꯁꯦ ꯁꯨꯝꯃꯩꯀꯥꯟꯗ ꯑꯗꯨꯝ ꯍꯦꯛ ꯑꯣꯏꯕ꯫" "ꯅꯆꯦ ꯍꯣꯏꯗꯤ ꯑꯌꯨꯛ ꯉꯟꯇꯥ ꯍꯧꯒꯠꯇꯅ ꯁꯨꯃꯥꯡ ꯊꯦꯂꯣꯡ ꯋꯥꯏ ꯅꯥꯟꯅ ꯁꯤꯠꯇꯣꯛ, ꯋꯥꯏ ꯅꯥꯟꯅ ꯇꯩꯊꯣꯛ, ꯐꯖꯅ ꯁꯦꯡꯅ ꯏꯔꯨꯖꯔꯒ, ꯁꯦ ꯁꯦ, ꯀꯣꯔꯧ ꯍꯟꯕ ꯏꯄꯥꯁꯦ ꯈꯨꯔꯨꯝꯍꯧꯔꯦ꯫ ꯍꯩꯅꯝ ꯂꯩꯅꯝꯅ ꯂꯣꯏꯍꯧꯔꯦꯅꯦ꯫" "ꯍꯥ? ꯀꯩ ꯍꯥꯏꯕ?" ꯂꯩꯃꯍꯜꯅ ꯑꯃꯨꯛ, "ꯇꯥꯔꯕ꯭ꯔꯥ ꯍꯥꯏꯁꯦ? ꯏꯕꯨꯡꯉꯣ, ꯃꯆꯦꯒꯤ ꯃꯇꯧ ꯇꯝꯖꯧ ꯍꯥꯏꯅ ꯑꯩꯅ ꯀꯌꯥꯔꯛ ꯍꯟꯅ ꯍꯥꯏꯕꯅꯤ꯫ ꯌꯥꯕ ꯀꯧꯕ ꯂꯩꯇꯦ꯫ ꯍꯧꯖꯤꯛꯇꯗ ꯍꯧꯒꯠꯂꯤꯕ ꯑꯁꯤꯅꯤ꯫" "ꯍꯣꯏꯍꯦ, ꯉꯥꯡꯉꯤꯍꯦ꯫ ꯃꯥꯅ ꯍꯦꯛꯇ ꯑꯩꯉꯣꯟꯗꯒꯤ ꯍꯦꯟꯕ ꯌꯥꯕ꯭ꯔꯣ? ꯏꯁ, ꯌꯥꯍꯧ ꯉꯟꯕꯤꯒ ꯁꯥꯔꯤꯕ, ꯂꯥꯏ ꯅꯤꯡꯕꯤꯒ ꯁꯥꯔꯤꯅꯦꯕ꯫" ꯀꯨꯟꯖꯣꯅ, "ꯑꯣ ꯏꯕꯦꯝꯃ, ꯂꯥꯏ ꯅꯤꯡꯕ ꯍꯥꯏꯕꯁꯤ ꯌꯥꯝꯅ ꯐꯕ ꯊꯕꯛ ꯑꯃꯅꯤꯀꯣ꯫ ꯃꯁꯤꯅꯅꯦ, ꯄꯨꯛꯅꯤꯡ ꯋꯥꯈꯜꯕꯨ ꯌꯥꯝꯅ ꯏꯪꯅ ꯂꯩꯍꯟꯕ ꯉꯝꯃꯤ, ꯑꯐꯕ ꯋꯥꯈꯜ ꯈꯜꯍꯜꯂꯤ꯫ ꯑꯩꯅꯗꯤ ꯅꯆꯦ ꯑꯁꯤꯗꯒꯤ ꯅꯪꯅ ꯐꯕ ꯍꯦꯜꯂꯤ ꯀꯥꯏꯅ ꯈꯜꯂꯨꯔꯤ꯫ ꯑꯗꯨꯕꯨ ꯍꯦꯜꯂꯝꯗ꯭ꯔꯦ꯫ ꯅꯆꯦꯁꯤꯅ ꯌꯥꯝ ꯍꯦꯜꯂꯝꯂꯦ꯫" ꯑꯁꯨꯝꯅ ꯍꯥꯏꯔꯛꯄ ꯋꯥꯐꯝ ꯑꯁꯤꯗ ꯂꯥꯏꯖ ꯃꯊꯃꯣꯏꯗ ꯁꯥꯎꯅꯤꯡꯕ ꯑꯃꯁꯨ ꯐꯥꯎꯖꯔꯤ꯫ "ꯀꯩꯅꯣꯗ, ꯂꯥꯏꯗꯣ ꯈꯔ ꯊꯥꯟꯕꯒꯤ ꯑꯩꯉꯣꯟꯗꯒꯤ ꯍꯦꯜꯂꯤ ꯀꯥꯏꯅ ꯍꯥꯏꯕꯗꯣ ꯍꯦꯛꯇ ꯌꯥꯔꯣꯏꯗ ꯃꯥꯝꯇꯣꯟ꯫ ꯃꯥꯒꯤꯗꯣ ꯃꯥꯝꯇꯣꯟꯅ ꯁꯤꯗ ꯂꯩꯕꯒꯤ ꯇꯥꯠ ꯇꯧꯁꯤꯟꯅꯔꯤꯕꯅꯦ꯫ ꯑꯁꯨꯛ ꯀꯨꯏꯅ ꯂꯩꯔꯛꯄꯁꯤꯗ ꯃꯥꯅ ꯑꯗꯨꯝꯅ ꯈꯛ ꯇꯧꯗꯦ꯫ ꯇꯧꯗꯦ ꯍꯥꯏꯕꯕꯨ ꯃꯥꯝꯇꯣꯟ, ꯁꯤꯗ ꯄꯨꯟꯅ ꯑꯗꯨꯛ ꯀꯨꯏꯅ ꯂꯩꯔꯛꯄꯗꯣ ꯅꯣꯡꯃꯇ ꯂꯥꯏ ꯈꯨꯔꯨꯝꯗꯦ꯫ ꯏꯆꯤꯜ ꯊꯤ ꯍꯥꯏꯅꯤꯀꯣ ꯃꯥꯝꯇꯣꯟ꯫" "ꯈꯪꯗꯦ, ꯈꯪꯗꯦ꯫ ꯑꯩꯗꯤꯅꯦ, ꯏꯃꯤꯠꯁꯤꯅ ꯎꯔꯕ ꯀꯥꯟꯗ ꯈꯛ ꯊꯥꯖꯩ꯫ ꯅꯆꯦꯗꯨꯅ ꯂꯥꯏꯒ ꯈꯨꯔꯨꯝꯍꯧꯕꯗꯣ ꯑꯩꯗꯤꯅꯦ, ꯏꯃꯤꯠꯁꯤꯅ ꯎꯔꯛꯑꯦ꯫ ꯑꯗꯨꯅ ꯑꯩꯗꯤ ꯊꯥꯖꯩ꯫ ꯐꯈ꯭ꯔꯦ, ꯐꯈ꯭ꯔꯦ꯫ ꯂꯥꯏꯅ ꯅꯤꯡꯕ ꯀꯜꯂꯤꯕ ꯂꯟ ꯆꯪꯅꯤꯀꯣ ꯁꯣꯏꯗꯅ꯫" ꯂꯥꯏꯖꯅ ꯃꯕꯨꯛꯅꯤꯡꯗ ꯍꯥꯏꯖꯩ, "ꯏꯁ, ꯀꯌꯥꯗ ꯇꯥꯠ ꯍꯩꯔꯤꯕꯅꯣꯕ? ꯌꯥꯍꯧ ꯊꯦꯡꯅ ꯍꯧꯒꯠꯂꯨꯕ ꯑꯩꯁꯦ ꯌꯥꯝꯅ ꯆꯥꯛꯈ꯭ꯔꯦꯗ꯫ ꯀꯥꯟꯅꯔꯣꯏ ꯃꯁꯤ, ꯍꯧꯖꯤꯛꯃꯛ ꯑꯩ ꯄ꯭ꯔꯞ ꯄ꯭ꯔꯞ ꯏꯔꯨꯖꯔꯨꯒꯦ꯫ ꯑꯗꯨꯒꯅꯦ, ꯂꯥꯏꯗꯨꯛ ꯊꯥꯟꯒꯦꯕ꯫" ꯑꯁꯤ ꯈꯟꯗꯨꯅ ꯍꯥꯏ, "ꯃꯥꯝꯇꯣꯟ, ꯑꯩ ꯑꯃꯨꯛ ꯇꯧꯔꯛꯀꯦ ꯌꯦꯡꯉꯣ꯫ ꯀꯩꯁꯨ ꯂꯩꯇꯕꯤ ꯃꯥꯅ ꯑꯩꯉꯣꯟꯗꯒꯤ ꯍꯦꯟꯕꯗꯤ ꯈꯛ ꯌꯥꯔꯣꯏ꯫ ꯑꯩ ꯇꯧꯒꯦꯕ꯫ ꯏꯁ!" ꯑꯁꯤ ꯍꯥꯏꯔꯒ ꯏꯃꯨꯡꯗ ꯁꯠ ꯆꯪꯈꯤ꯫ ꯃꯇꯧꯗꯨꯗ ꯀꯨꯟꯖꯨ ꯅꯣꯛꯇꯨꯝ ꯅꯣꯛꯅꯤꯡꯏ꯫ ꯃꯆꯦꯅ ꯍꯥꯏꯔꯛꯏ, "ꯎꯔꯕꯔꯥ ꯃꯇꯧ ꯑꯁꯦ? ꯃꯥꯇ ꯅꯠꯇꯦ, ꯑꯁꯤꯒꯤ ꯃꯇꯧ ꯑꯁꯦ ꯏꯃꯧ ꯅꯨꯄꯤ ꯑꯅꯤꯁꯦ ꯆꯞ ꯍꯦꯛ ꯃꯥꯟꯅꯩ꯫ ꯍꯦꯟꯖꯤꯟꯅꯕ ꯑꯃꯠꯇ ꯌꯥꯅ ꯄꯣꯟꯇꯦ꯫ ꯏꯆꯦꯒ ꯏꯕꯥꯏꯒꯗꯤ ꯑꯣꯟꯊꯣꯛꯅ ꯋꯥꯅꯕꯨ ꯂꯩꯔꯝꯈ꯭ꯔꯦꯗ꯫ ꯁꯤꯅꯤ ꯏꯕꯨꯡꯉꯣ, ꯅꯍꯥꯟꯈꯩ ꯈꯥꯡꯗꯨꯅ ꯂꯩꯔꯛꯂꯤꯕꯁꯦ꯫" ꯁꯣꯝꯗꯅ ꯀꯝꯗꯧꯔꯤ? ꯂꯦꯝꯕꯤꯗꯤ ꯐꯃꯨꯡꯗ ꯐꯖꯅ ꯀꯨꯜꯂꯤ꯫ ꯁꯅꯥꯍꯜꯅ ꯍꯧꯗꯣꯛꯃꯟꯕꯗꯒꯤ ꯃꯤꯀꯞ ꯐꯥꯎꯕꯗꯤ ꯊꯣꯛꯂꯕꯅꯤ꯫ ꯑꯗꯨꯕꯨ ꯍꯤꯞꯇꯨꯅ ꯑꯗꯨꯝ ꯂꯩꯔꯤ꯫ ꯁꯅꯥꯍꯜꯅ ꯑꯃꯨꯛꯀ ꯍꯥꯏꯔꯛꯏ, "ꯅꯪꯕꯨ ꯀꯩꯗꯧꯔꯦ ꯍꯥꯏꯕꯅꯣ? ꯍꯧꯖꯤꯛ ꯐꯥꯎꯕ ꯍꯧꯒꯠꯇ꯭ꯔꯤꯁꯦ ꯀꯔꯤꯒꯤꯅꯣ? ꯍꯧꯒꯠꯂꯨ ꯌꯥꯔꯦ꯫ ꯃꯤꯀꯞ ꯊꯣꯛꯑꯗ ꯐꯥꯎ ꯐꯃꯨꯡꯗꯨꯗ ꯑꯗꯨꯝ ꯍꯤꯞꯆꯤꯟꯗꯨꯅ ꯂꯩꯔꯤꯕꯗꯣ ꯀꯔꯤꯒꯤꯅꯣ ꯍꯥꯏꯕ?" "ꯉꯥꯡꯈ꯭ꯔꯦ ꯑꯣꯟꯊꯣꯛꯅ꯫ ꯀꯔꯤ ꯅꯨꯄꯥꯅꯣ ꯈꯪꯗꯦ꯫ ꯑꯩꯒꯤꯁꯦ ꯍꯤꯞꯀꯦ ꯍꯥꯏꯅ ꯊꯑꯣꯏꯅ ꯍꯤꯞꯂꯤꯕꯅꯦ꯫" "ꯅꯨꯃꯤꯠꯁꯦ ꯑꯥ ꯋꯥꯇꯣꯜ ꯂꯣꯝꯈ꯭ꯔꯦ ꯍꯥꯏꯕ꯫ ꯁꯤꯕꯨ ꯅꯨꯄꯤ ꯑꯃꯒꯤ ꯁꯥꯖꯠꯂ ꯍꯥꯏꯕꯅꯤꯗ꯫ ꯃꯥꯝꯇꯣꯟꯁꯨ ꯂꯩꯔꯤ꯫ ꯏꯀꯥꯏꯗ꯭ꯔꯣ ꯅꯪꯕꯨ?" "ꯍꯥ? ꯀꯩꯅꯣ ꯍꯥꯏꯁꯤꯕꯣ? ꯆꯠꯈꯤꯗ꯭ꯔꯤꯕꯣ?" "ꯑꯁꯣꯝꯗ ꯂꯩꯕ ꯃꯥꯜꯂꯤ꯫" "ꯑꯗꯨ ꯑꯣꯏꯗꯤ ꯂꯩꯖꯁꯅꯨ ꯀꯩꯅꯣ, ꯁꯤꯗ ꯂꯩꯕꯁꯨ ꯅꯠꯇꯕꯁꯤꯕꯣ꯫" "ꯑꯗꯨ ꯑꯣꯏꯁꯨ ꯍꯧꯒꯠꯂꯣ ꯍꯥꯏꯕ, ꯍꯦꯟꯃꯟꯈ꯭ꯔꯦ꯫ ꯑꯩꯅꯦ ꯆꯥꯛꯈꯨꯝ ꯆꯪꯂꯗꯕꯅꯤ꯫" "ꯑꯣꯍꯣ, ꯅꯪꯒꯤ ꯆꯥꯛꯈꯨꯝ ꯆꯪꯐꯝ ꯊꯣꯛꯄ ꯇꯨꯃꯤꯟꯅ ꯑꯗꯨꯝ ꯆꯪꯉꯣ꯫ ꯑꯩ ꯉꯥꯏꯍꯥꯛꯇꯪꯒ ꯍꯤꯞꯈꯤꯒꯦ꯫" "ꯍꯦꯟꯃꯜꯂꯦꯗ ꯅꯪꯕꯣ꯫" "ꯉꯥꯡꯂꯛꯀꯅꯨ ꯍꯥꯏꯕ꯫ ꯀꯔꯤ ꯅꯨꯄꯥꯅꯣ ꯈꯪꯗꯦ꯫ ꯅꯣꯏ ꯅꯅꯥꯎ ꯅꯨꯄꯥ ꯍꯣꯏꯗꯤꯅꯦ, ꯃꯥꯏ ꯅꯨꯄꯤꯅ ꯇꯨꯝꯂꯁꯨ ꯆꯥꯔꯁꯨ ꯀꯔꯤꯁꯨ ꯋꯥ ꯃꯆꯦꯠ ꯑꯃꯠꯇ ꯍꯥꯏꯗꯦ꯫ ꯑꯗꯨꯒ ꯑꯩꯈꯣꯏꯒꯤ ꯑꯁꯤꯅ꯫" ꯍꯥꯏꯔꯒ ꯃꯣꯟꯗꯨ ꯀꯣꯟꯗꯨꯅ ꯍꯤꯞꯈꯤ꯫ "ꯄꯦꯜꯂꯕꯅꯤꯗ ꯑꯩ꯫ ꯅꯪ ꯉꯥꯡꯅꯗꯧ ꯁꯔꯨꯛꯄꯨꯗꯤꯅꯦ, ꯑꯩ ꯂꯥꯏꯔꯦꯟꯒꯤ ꯃꯅꯥꯛꯇ ꯑꯣꯏꯅ ꯐꯝꯖꯔꯨꯔꯒꯦ꯫ ꯑꯩꯁꯨ ꯑꯩꯒꯤ ꯇꯧꯐꯝ ꯊꯣꯛꯄ ꯆꯥꯛꯈꯨꯝꯗ ꯆꯪꯕ ꯇꯥꯕꯅꯤ꯫" ꯑꯁꯤ ꯍꯥꯏꯗꯨꯅ ꯆꯥꯛꯈꯨꯝꯗ ꯆꯪꯂꯤ꯫ ꯂꯦꯝꯕꯤꯗꯤ ꯑꯁꯤꯒꯨꯝꯅ ꯂꯩꯔꯤꯕꯅꯤ꯫ ꯑꯗꯨꯕꯨ ꯀꯨꯟꯖꯣꯅꯗꯤ ꯌꯥꯝꯅ ꯐꯖꯅ ꯂꯥꯏ ꯈꯨꯔꯨꯝꯍꯧꯏ ꯀꯥꯏꯅ ꯂꯥꯏꯖꯗ ꯍꯦꯛꯇ ꯍꯥꯏꯖꯤꯜꯂꯤꯕꯅꯤ꯫ ꯑꯗꯨꯝꯅ ꯍꯥꯏꯖꯤꯟꯈꯤꯕ ꯑꯗꯨꯅ ꯂꯥꯏꯙꯨꯞꯀ ꯏꯟꯊꯤ ꯅꯨꯡꯉꯥꯏꯅ ꯊꯥꯟꯗꯕ ꯂꯥꯏꯖꯗꯨ ꯊꯑꯣꯏꯃꯛꯀꯤ ꯏꯔꯨꯖꯗꯨꯅ ꯂꯥꯏ ꯈꯨꯔꯨꯝꯃꯤ꯫ ꯅꯨꯃꯤꯠꯅ ꯋꯥꯇꯣꯜ ꯂꯣꯝꯈ꯭ꯔꯕꯁꯨ ꯑꯌꯨꯛꯀꯤ ꯂꯥꯏ ꯑꯗꯨꯃꯗꯤ ꯈꯨꯔꯨꯝꯈ꯭ꯔꯦ꯫ ꯃꯃꯥꯏ ꯂꯩꯁꯤꯟꯕꯗ ꯃꯥꯡꯒꯣꯜꯗ ꯉꯥꯡꯅꯔꯤꯕ ꯋꯥꯗꯨ ꯍꯦꯛ ꯇꯥꯏ꯫ ꯀꯨꯟꯖꯣꯅ ꯃꯆꯦꯗ ꯍꯥꯏꯔꯤ, "ꯑꯗꯨꯗꯤ ꯏꯆꯦ, ꯑꯩ ꯑꯃꯨꯛ ꯆꯠꯈ꯭ꯔꯒꯦ꯫" "ꯉꯥꯏꯈꯣꯅꯦ ꯅꯪꯕꯣ, ꯅꯕꯥꯏꯅ ꯅꯪꯒ ꯋꯥꯔꯤ ꯑꯔꯨꯕ ꯑꯃ ꯁꯥꯟꯅꯈꯤꯅꯤ ꯍꯥꯏꯅ ꯉꯔꯥꯡ ꯅꯨꯃꯤꯗꯥꯡ ꯍꯥꯏꯈꯤꯕꯅꯤ꯫ ꯅꯪꯅ ꯉꯔꯥꯡ ꯑꯁꯣꯝꯗ ꯂꯩꯈ꯭ꯔꯦꯗꯣ꯫ ꯅꯕꯥꯏꯗꯣ ꯊꯕꯛ ꯑꯃ ꯆꯠꯊꯣꯛꯈꯤ꯫ ꯉꯥꯏꯍꯥꯛꯇ ꯉꯥꯏꯔꯣ, ꯃꯍꯥꯛ ꯍꯜꯂꯛꯄ꯫" "ꯏꯆꯦ, ꯑꯩꯕꯨ꯫" "ꯐꯠ ꯍꯜꯂꯛꯀꯅꯤꯌꯦ, ꯉꯥꯏꯍꯥꯛ ꯉꯥꯏꯔꯣ, ꯀꯩꯗꯧꯒꯦ? ꯑꯃꯨꯛ ꯂꯥꯎꯅꯗꯧ ꯁꯔꯨꯛ꯫" "ꯍꯣꯏ, ꯍꯣꯏ, ꯏꯆꯦ, ꯉꯥꯏꯍꯥꯛ ꯂꯩꯔꯒꯦ꯫" ꯁꯅꯥꯍꯜꯅ ꯃꯥꯅ ꯍꯩꯖꯕ ꯃꯑꯣꯡꯗ ꯁꯪꯒꯣꯝ ꯈꯔ ꯑꯗꯨꯅ ꯈꯦꯔ ꯍꯧꯔꯤꯕꯅꯤ ꯍꯥꯏꯗꯨꯅ ꯐꯖꯅ ꯊꯧꯔꯥꯡ ꯇꯧꯔꯤ꯫ ꯃꯥꯒꯤ ꯅꯨꯄꯤꯗ ꯍꯥꯏ, "ꯁꯦ, ꯁꯤꯒꯤ ꯇꯦꯡꯀꯣꯠ ꯆꯥꯎꯔꯞ ꯆꯥꯎꯕꯁꯤꯗ ꯑꯣꯏꯅ ꯍꯥꯞꯂꯕꯅꯤ꯫ ꯁꯤꯁꯦ ꯅꯪ ꯃꯥꯝꯇꯣꯟꯗ ꯄꯤꯔꯨꯔꯣ꯫ ꯑꯩꯅꯅꯦ, ꯊꯨꯝꯅꯕ ꯆꯤꯅꯤꯒ ꯃꯌꯥꯝ ꯑꯃ ꯍꯥꯞꯆꯤꯜꯂꯕꯅꯤ꯫ ꯊꯨꯝꯂꯒ ꯌꯥꯝꯅ ꯍꯥꯎꯔꯗꯕꯅꯤ꯫" "ꯃꯈꯣꯏ ꯇꯥꯆꯧꯅ ꯑꯣꯏꯅ ꯑꯗꯨꯝ ꯄꯤꯕꯤꯔꯨꯔꯣꯗꯅ꯫" "ꯍꯣꯏ, ꯑꯩꯅ ꯀꯃꯥꯏꯅ ꯄꯤꯗꯧꯔꯤ? ꯑꯩꯅ ꯄꯤꯕ ꯌꯥꯗꯕꯒꯤꯅꯤ ꯅꯪꯉꯣꯟꯗ ꯑꯩꯅ ꯍꯥꯏꯔꯤꯁꯦ꯫ ꯅꯪꯅꯅꯦ, ꯃꯁꯤ ꯄꯤꯒꯗꯕ꯫ ꯅꯪꯅ ꯁꯦꯝꯕ ꯁꯥꯕ ꯃꯥꯜꯍꯟꯒꯗꯕ, ꯈꯪꯂꯕ꯭ꯔꯥ? ꯁꯦ, ꯁꯦ, ꯄꯤꯔꯨꯔꯣ꯫ ꯃꯥꯝꯇꯣꯟ ꯅꯪꯁꯦ ꯌꯥꯝꯅ ꯐꯕ, ꯊꯣꯡꯕ ꯊꯥꯛꯄꯒ ꯌꯥꯝꯅ ꯍꯩꯕ ꯃꯤꯁꯛ ꯑꯃ ꯑꯣꯏꯅ ꯈꯜꯍꯟꯒꯗꯕ꯫" "ꯑꯣꯍꯣ, ꯍꯣꯏ, ꯌꯥꯔꯦꯁꯦ, ꯑꯩ ꯑꯗꯨꯝ ꯄꯤꯔꯨꯔꯒꯦ꯫" ꯑꯁꯤ ꯍꯥꯏꯗꯨꯅ ꯁꯪꯒꯣꯝ ꯈꯦꯔ ꯌꯥꯎꯕ ꯇꯦꯡꯀꯣꯠ ꯑꯗꯨꯃ ꯄꯥꯏꯗꯨꯅ ꯌꯨꯝ ꯑꯗꯣꯝꯗ ꯆꯪꯈꯤ꯫ ꯂꯦꯞꯇꯨꯅ ꯀꯧꯏ, "ꯃꯥꯝꯇꯣꯟ! ꯃꯥꯝꯇꯣꯟ! ꯍꯣ ꯃꯥꯝꯇꯣꯟ!" ꯂꯩꯃꯍꯜ ꯊꯣꯛꯂꯛꯇꯨꯅ, "ꯀꯔꯤ ꯂꯩꯔꯦ ꯏꯃꯧ ꯏꯕꯦꯝꯃ? ꯃꯥꯝꯇꯣꯟꯗꯤ ꯆꯠꯈ꯭ꯔꯕꯣ ꯏꯃꯥ?" "ꯂꯩꯔꯤꯅꯦ꯫" ꯀꯨꯟꯖꯣꯁꯨ ꯊꯣꯛꯂꯛꯏ꯫ ꯂꯦꯝꯕꯤꯅ, "ꯃꯥꯝꯇꯣꯟ, ꯑꯩꯅꯅꯦ ꯃꯥꯝꯇꯣꯟꯕꯨ ꯄꯤꯖꯅꯤꯡꯈ꯭ꯔꯗꯨꯅ ꯁꯪꯒꯣꯝ ꯈꯦꯔ ꯍꯧꯕꯅꯦ꯫ ꯁꯤ ꯑꯝꯇꯪ ꯆꯥꯕꯤꯌꯨꯅꯦ꯫" "ꯍꯥ? ꯁꯪꯒꯣꯝ ꯈꯦꯔ ꯍꯥꯏꯕ? ꯑꯩꯅ ꯌꯥꯝꯅ ꯄꯥꯝꯖꯕꯗꯨꯅꯤꯅꯦ꯫ ꯀꯗꯥꯏ, ꯀꯗꯥꯏ?" ꯃꯈꯨꯠ ꯇꯤꯡꯊꯣꯛꯇꯨꯅ ꯂꯧꯏ꯫ "ꯑꯩꯅ ꯐꯖꯅ ꯁꯦꯝ ꯁꯥꯕꯅꯦ꯫ ꯃꯍꯥꯎꯗꯣ ꯀꯃꯥꯏꯅ ꯇꯧꯒꯦꯅ ꯑꯃꯨꯛꯇ ꯌꯦꯡꯕꯤꯌꯨ꯫" "ꯍꯣꯏ, ꯍꯣꯏ꯫" ꯆꯥꯕ ꯍꯧꯏ꯫ ꯆꯥꯗꯨꯅ ꯃꯍꯥꯎꯗꯨ ꯌꯦꯡꯉꯤ꯫ ꯌꯥꯝꯅ ꯍꯥꯎꯗꯨꯅ ꯂꯩꯔꯝꯂꯦ꯫ "ꯍꯥꯎꯔꯦꯍꯦ ꯁꯤꯗꯤ꯫ ꯌꯥꯝꯅ ꯍꯥꯎꯔꯦꯕ꯫ ꯈꯨꯍꯥꯎ ꯆꯥꯗ꯭ꯔꯦ꯫ ꯑꯩꯅ ꯍꯦꯛ ꯄꯥꯝꯖꯕꯗꯨ ꯊꯣꯛꯑꯦꯕ꯫" "ꯇꯁꯦꯡꯅ ꯍꯥꯎꯔꯕ꯭ꯔꯅꯦ ꯃꯥꯝꯇꯣꯟ?" "ꯍꯥꯎꯔꯦ, ꯍꯥꯎꯔꯦ꯫ ꯌꯥꯝꯅ ꯍꯥꯎꯔꯦ꯫ ꯑꯗꯣ ꯏꯕꯦꯝꯃ, ꯅꯪꯒꯤꯁꯤꯕꯨ ꯏꯆꯦꯒꯤ ꯁꯔꯨꯛꯇꯤ ꯌꯥꯎꯗꯕ꯭ꯔꯅꯦ?" ꯑꯁꯨꯝꯅ ꯍꯥꯏꯖꯤꯜꯂꯛꯄ ꯑꯁꯤꯗ ꯂꯦꯝꯕꯤꯗꯨ ꯈꯨꯝꯐꯝ ꯑꯃ ꯍꯦꯛ ꯈꯪꯗꯦ꯫ "ꯃꯥꯝꯇꯣꯟ, ꯁꯪꯒꯣꯝ ꯈꯦꯔ ꯁꯦꯝꯃꯤꯗꯣ ꯌꯥꯝꯅ ꯅꯠꯇꯕ, ꯃꯥꯝꯇꯣꯟꯗꯪ ꯑꯣꯏꯁꯨ ꯆꯥꯖꯔꯁꯅꯨ ꯍꯥꯏꯗꯨꯅ ꯑꯩꯅ ꯃꯥꯝꯇꯣꯟꯗ ꯈꯛ ꯑꯣꯏꯅ ꯄꯤꯔꯕ꯫" "ꯍꯣ, ꯀꯥꯏꯗꯦ, ꯀꯥꯏꯗꯦ꯫ ꯑꯩꯅꯕꯨ ꯆꯥꯔꯕꯗꯤ ꯌꯥꯔꯦ꯫" ꯃꯁꯤꯗ ꯏꯃꯨꯡꯗꯒꯤ ꯂꯥꯏꯖꯗꯨ ꯁꯠ ꯊꯣꯛꯂꯛꯇꯨꯅ ꯑꯁꯨꯝꯅ ꯍꯥꯏꯔꯦ, "ꯃꯥꯝꯇꯣꯟ, ꯃꯥꯝꯇꯣꯟꯗ ꯏꯆꯦꯅ ꯄꯤꯖꯔꯤꯗꯣ ꯃꯊꯃꯣꯏ ꯑꯁꯤꯅ ꯄꯤꯖꯅꯤꯡꯅ ꯄꯤꯖꯕ ꯀꯥꯏꯗꯤ ꯅꯠꯂꯝꯃꯣꯏꯀꯣ? ꯊꯑꯣꯏꯅ ꯇꯧꯒꯦ ꯌꯥꯎꯅ ꯍꯥꯏꯗꯤꯅꯦ, ꯑꯐꯕꯤ ꯁꯥꯅꯕ ꯄꯤꯖ ꯁꯤꯟꯅꯔꯤꯕ꯫" ꯃꯁꯤꯗ ꯂꯦꯝꯕꯤꯗꯨ ꯈꯔ ꯁꯥꯎꯒꯠꯅ, "ꯍꯦ ꯑꯉꯥꯡ, ꯅꯪ ꯀꯔꯤ ꯈꯪꯉꯦ? ꯅꯪꯅ ꯍꯥꯏꯔꯤ ꯋꯥꯗꯨ ꯀꯩꯅꯣ?" "ꯍꯣ, ꯑꯩꯅ ꯍꯥꯏꯔꯤꯁꯦ ꯑꯆꯨꯝꯕꯅꯦ꯫ ꯃꯌꯦꯛꯇꯅꯦ ꯑꯩꯅ ꯍꯥꯏꯔꯤꯁꯦ꯫ ꯑꯁꯨꯛ ꯀꯨꯏꯅ ꯂꯩꯔꯛꯄ ꯑꯁꯤꯗ ꯏꯃꯥ ꯄꯥꯕꯨꯡꯗ ꯅꯣꯡꯃꯇ ꯁꯤꯃ ꯆꯥꯎ ꯍꯥꯏꯗꯨꯅ ꯁꯦꯝ ꯁꯥꯗꯨꯅ ꯄꯤꯖ ꯄꯤꯊꯛꯄ ꯅꯠꯇꯦ꯫ ꯃꯥꯝꯇꯣꯟꯒꯤ ꯃꯃꯥꯡꯗ ꯃꯥꯁꯦ ꯑꯐꯕꯤ ꯁꯥꯅꯕ ꯊꯑꯣꯏꯅ ꯇꯧꯔꯤꯕꯅꯦ꯫" "ꯌꯥꯝꯅ ꯈꯪꯂꯦꯗ, ꯅꯪ ꯂꯣꯏꯅ ꯈꯪꯕꯤꯔꯣꯕ? ꯏꯁ, ꯌꯥꯝꯅ ꯈꯪꯈꯤꯕꯩ ꯋꯥꯅꯦꯕ꯫ ꯑꯆꯨꯝꯕ ꯍꯥꯏꯔꯗꯤ ꯃꯤꯁꯤꯡꯁꯦ ꯃꯃꯥꯏ ꯃꯃꯤꯠ ꯀꯩꯅꯣꯝꯃ ꯇꯧꯔꯛꯑꯦ ꯍꯥꯏꯕꯗꯣ ꯆꯨꯝꯈ꯭ꯔꯦꯗ꯫ ꯆꯨꯝꯈ꯭ꯔꯦ, ꯆꯨꯝꯈ꯭ꯔꯦ꯫ ꯍꯩꯃꯥ, ꯏꯆꯦꯒꯤ ꯃꯥꯏꯗꯨꯕꯨ ꯀꯩꯕꯨ ꯇꯩꯔꯛꯀꯦ? ꯉꯥꯡꯂꯞ ꯉꯥꯡꯂꯞ ꯃꯑꯣꯡ ꯑꯃ ꯇꯧꯈ꯭ꯔꯦ ꯍꯥꯏꯕ꯫ ꯃꯁꯤꯒꯤ ꯑꯉꯥꯡꯁꯦ ꯑꯩꯉꯣꯟꯗ ꯐꯣꯡꯅ ꯍꯦꯛꯇ ꯁꯤꯡꯅꯔꯦꯗꯅ꯫ ꯁꯤꯡꯅꯔꯤꯕ ꯑꯩꯉꯣꯟꯗ꯫ ꯑꯩ ꯌꯥꯝꯅ ꯁꯥꯎꯅꯤꯡꯉꯤꯗ꯫ ꯑꯌꯨꯛ ꯉꯟꯇꯥ ꯍꯧꯒꯠꯂꯒ ꯂꯥꯏꯒ ꯈꯨꯔꯨꯝꯃꯗꯅ꯫ ꯆꯥꯟꯕꯤꯔꯅꯤ ꯌꯥꯝꯅ ꯏꯁꯣꯔꯅ꯫" ꯂꯩꯃꯍꯜꯅ, "ꯍꯩ ꯌꯥꯔꯦ, ꯅꯪꯒꯤ ꯃꯥꯝꯇꯣꯟ ꯑꯃꯁꯤꯗ ꯏꯆꯥꯎ ꯆꯥꯎꯅ ꯂꯦꯞꯇꯨꯅ ꯂꯩꯔꯤꯕꯁꯤ ꯅꯈꯣꯏꯕꯨ ꯎꯗꯦ ꯍꯥꯏꯕ꯭ꯔꯣ? ꯇꯨꯃꯤꯟ ꯇꯨꯃꯤꯟ ꯂꯩꯅꯧ꯫ ꯅꯃꯥꯏꯗꯨ ꯏꯀꯥꯏꯕ ꯈꯪꯅꯧꯀꯣ꯫" ꯁꯅꯥꯇꯣꯝꯕ ꯆꯪꯂꯛꯏ꯫ ꯃꯥꯒꯤ ꯃꯥꯝꯇꯣꯟꯗ ꯌꯦꯡꯗꯨꯅ, "ꯃꯥꯝꯇꯣꯟ, ꯀꯩ ꯆꯥꯏꯅꯣ?" "ꯅꯇꯩꯃꯅ ꯁꯪꯒꯣꯝ ꯈꯦꯔ ꯍꯧꯋꯦꯅ ꯄꯤꯔꯛꯄ, ꯑꯗꯨ ꯆꯥꯔꯤꯕ꯫" "ꯑꯦ, ꯏꯇꯩꯃ, ꯏꯇꯩꯃꯕꯨ ꯏꯔꯨꯖꯔꯕ ꯀꯩꯅꯣꯅꯦ? ꯃꯥꯟꯗꯤ ꯃꯥꯟꯈꯤꯗ꯭ꯔꯦꯗ꯫ ꯑꯩꯒꯤꯁꯦ ꯍꯧꯖꯤꯛ ꯏꯇꯩꯃꯈꯣꯏ ꯐꯥꯎꯔꯒ ꯂꯥꯛꯏꯅꯦ꯫ ꯄꯣꯂꯥꯡꯈꯣꯛꯇ ꯐꯅꯦꯛꯀ ꯑꯃꯠꯇ ꯐꯧꯍꯧꯗꯦꯕ ꯑꯩꯕꯨ꯫" ꯂꯦꯝꯕꯤ ꯂꯥꯏꯖꯒꯤ ꯃꯃꯥꯡꯗ ꯏꯀꯥꯏꯔꯤꯉꯩ ꯑꯗꯨꯗ ꯁꯅꯥꯇꯣꯝꯕꯅ ꯑꯃꯨꯛ ꯑꯗꯨꯝꯅ ꯍꯥꯏꯖꯤꯜꯂꯛꯄ ꯑꯗꯨꯗ ꯃꯍꯥꯛ ꯑꯃꯨꯛꯀ ꯍꯦꯟꯅ ꯏꯀꯥꯏꯈ꯭ꯔꯦ꯫ ꯃꯍꯥꯛ ꯏꯔꯨꯖꯗꯦ ꯍꯥꯏꯕꯁꯤ ꯃꯌꯥꯝ ꯃꯃꯥꯡꯗ ꯑꯇꯥꯛ ꯑꯐꯣꯡꯅꯈꯤꯕ ꯇꯥꯔꯦ ꯍꯥꯏꯅ ꯈꯟꯈ꯭ꯔꯦ꯫ ꯀꯨꯟꯖꯣꯅ, "ꯀꯩꯅꯣꯅꯦ ꯏꯕꯦꯝꯃ? ꯏꯔꯨꯖꯗꯅ ꯁꯦꯝ ꯁꯥꯔꯛꯄ ꯑꯣꯏꯗꯧꯔꯤꯔꯥ ꯃꯁꯤꯕꯣ? ꯏꯃꯥ ꯏꯕꯦꯝꯃ, ꯑꯩꯗꯤ ꯆꯥꯁꯤꯜꯂꯨꯔꯦꯗꯅ꯫ ꯀꯔꯝ ꯇꯧꯅꯤ ꯁꯤꯗꯤ? ꯐꯅꯦꯛꯁꯨ ꯐꯧꯍꯧꯕ ꯎꯔꯝꯗꯦ ꯃꯥꯝꯇꯣꯟ꯫ ꯑꯗꯨꯒ ꯑꯩꯈꯣꯏ ꯏꯇꯩꯃꯅ ꯁꯨꯃꯥꯏꯅꯒ ꯇꯧꯔꯝꯕ ꯑꯁꯤꯗꯤꯅꯦ꯫ ꯑꯁ, ꯑꯩꯗꯤꯅꯦ, ꯄꯨꯡꯉꯛ ꯍꯦꯛ ꯉꯛꯈ꯭ꯔꯦ꯫" ꯃꯄꯨꯔꯣꯏꯕꯒꯤ ꯋꯥꯇꯥ ꯑꯁꯤꯗ ꯂꯥꯏꯖ ꯃꯥꯗꯤ ꯃꯕꯨꯛꯅꯤꯡꯗ ꯍꯔꯥꯎꯕ ꯑꯃꯕꯨ ꯌꯥꯎꯈ꯭ꯔꯦ꯫ ꯃꯥꯅ ꯑꯃꯨꯛ ꯍꯥꯏ, "ꯇꯥꯟ ꯆꯥꯗ꯭ꯔꯗꯤ ꯃꯥꯝꯇꯣꯟ, ꯏꯔꯨꯖꯗꯅ ꯁꯦꯝꯂꯛꯄꯕꯨ ꯑꯣꯏꯔꯝꯕ ꯌꯥꯏ꯫ ꯄꯣꯂꯥꯡꯈꯣꯛꯇ ꯐꯅꯦꯛ ꯐꯧꯍꯧꯗꯦ ꯍꯥꯏꯔꯤꯕ ꯑꯁꯤꯅꯗꯤ ꯁꯣꯏꯗꯅ ꯏꯔꯨꯖꯔꯝꯃꯣꯏ꯫ ꯉꯝꯈ꯭ꯔꯦꯗ ꯃꯤꯁꯤꯡꯁꯤ ꯑꯣꯟꯊꯣꯛꯅ!" ꯃꯁꯤꯗ ꯂꯦꯝꯕꯤ ꯃꯍꯥꯛ ꯁꯤꯕ ꯌꯥꯗꯦ ꯍꯥꯏꯗꯨꯅ ꯏꯀꯥꯏꯕ ꯄꯨꯝꯅꯃꯛꯇꯣ ꯂꯣꯠꯁꯤꯟꯗꯨꯅ ꯍꯥꯏ, "ꯀꯩ ꯋꯥꯅꯣ ꯅꯈꯣꯏ ꯑꯅꯤꯒꯤꯗꯣ? ꯍꯥ? ꯃꯊꯣꯡ ꯃꯔꯝꯗꯤ ꯈꯪꯗꯅ ꯑꯩꯕꯨ ꯍꯦꯛꯇ ꯆꯪꯍꯥꯠ ꯍꯥꯠꯂꯤꯕ ꯀꯥꯏꯅ ꯍꯥꯏꯕꯗꯨꯔꯣ? ꯇꯧꯅꯨ, ꯇꯧꯅꯨ꯫ ꯑꯉꯥꯡꯅꯅꯦ, ꯑꯗꯨꯃꯥꯏꯅ ꯅꯆꯤꯟ ꯌꯥꯝꯅ ꯊꯤꯒꯅꯨ꯫" ꯁꯅꯥꯇꯣꯝꯕꯅ ꯃꯇꯩꯃꯗ ꯑꯣꯟꯁꯤꯟꯗꯨꯅ, "ꯑꯩꯅ ꯍꯥꯏꯔꯤ ꯋꯥꯁꯤꯕꯨ ꯂꯥꯟꯕ꯭ꯔꯅꯦ? ꯏꯇꯩꯃꯕꯨ ꯏꯔꯨꯖꯕ꯭ꯔꯕ? ꯄꯣꯂꯥꯡꯈꯣꯛꯇ ꯐꯅꯦꯛ ꯐꯧꯍꯧꯗꯦ꯫" "ꯍꯦ ꯑꯉꯥꯡ, ꯏꯁ, ꯅꯪꯗꯤ ꯃꯤꯒꯤ ꯌꯨꯝꯗ ꯃꯅꯤꯡ ꯃꯌꯥꯗ ꯀꯣꯏꯆꯠ ꯆꯠꯂꯒ ꯑꯩꯒꯤ ꯐꯅꯦꯛ ꯐꯧꯔꯤꯕ꯭ꯔꯥ, ꯐꯧꯗ꯭ꯔꯤꯕ꯭ꯔꯥ ꯍꯥꯏꯅ ꯀꯣꯏꯌꯦꯡ ꯌꯦꯡꯗꯨꯅ ꯂꯩꯔꯤꯕ ꯑꯣꯏꯔꯦ?" "ꯌꯦꯡꯖꯗꯦꯀꯣ꯫ ꯏꯁ, ꯑꯗꯨ ꯌꯦꯡꯂꯒ ꯑꯩꯅ ꯀꯔꯤ ꯀꯥꯟꯅꯗꯣꯏꯕ?" "ꯑꯗꯨꯒꯤ ꯅꯠꯇ꯭ꯔꯣ ꯅꯪꯅ ꯍꯧꯖꯤꯛ ꯍꯥꯏꯔꯤꯕ ꯃꯌꯥꯝꯁꯦ? ꯑꯣ, ꯑꯣ, ꯅꯪꯒꯤꯁꯦ ꯑꯩꯒꯤ ꯐꯅꯦꯛ ꯍꯨꯔꯥꯟꯒꯦ ꯍꯥꯏꯅ ꯇꯧꯔꯤꯕꯔꯣ?" ꯂꯥꯏꯖꯅ, "ꯍꯦꯔꯥ ꯏꯆꯦ, ꯋꯥꯒꯤ ꯋꯥ ꯆꯨꯝꯅ ꯍꯥꯏꯌꯨ꯫ ꯅꯨꯄꯥꯗꯕꯨ ꯐꯅꯦꯛ ꯍꯨꯔꯥꯟꯕ ꯀꯥꯏꯅ꯫ ꯏꯆꯦꯒꯤꯗꯣ ꯏꯀꯥꯏꯕ ꯑꯃ ꯅꯪꯕꯗꯒꯤ ꯀꯪ ꯀꯣꯠꯄ ꯃꯥꯜꯂꯤ꯫" "ꯍꯣ, ꯀꯣꯠꯆꯗꯦ꯫ ꯀꯪ ꯀꯔꯥꯡꯒ ꯑꯩ ꯑꯃꯠꯇ ꯍꯦꯛ ꯀꯣꯠꯆꯗꯦ꯫ ꯏꯕꯨꯡꯉꯣ, ꯅꯨꯄꯥ ꯑꯃ ꯑꯣꯏꯔꯕꯗꯤꯅꯦ, ꯅꯨꯄꯥ ꯑꯃꯗꯧꯅ ꯂꯩꯕ ꯇꯝꯃꯨꯍꯦ꯫ "ꯍꯣ, ꯑꯩꯗꯤ ꯁꯨꯝ ꯍꯥꯏꯖꯕꯅꯤ꯫" "ꯍꯣ, ꯁꯨꯝꯗꯣ ꯍꯥꯏꯔꯛꯀꯅꯨ꯫" ꯂꯩꯃꯍꯟꯅ, "ꯌꯥꯔꯦ, ꯌꯥꯔꯦ, ꯇꯣꯛꯑꯣ꯫ ꯅꯈꯣꯏ ꯅꯈꯣꯏꯒꯤ ꯅꯒꯨꯜ ꯆꯞ ꯆꯥꯅ ꯈꯪꯂꯕꯅꯦ ꯑꯩ꯫ ꯃꯧ ꯑꯍꯜ, ꯅꯪꯁꯨ ꯆꯠꯂꯣ꯫ ꯃꯧ ꯑꯇꯣꯝꯕꯤ, ꯅꯪꯁꯨ ꯅꯊꯧ ꯇꯧꯔꯨꯁꯣ꯫" ꯍꯥꯏꯔꯒ ꯃꯃꯥꯏ ꯂꯩꯗꯨꯅ ꯆꯠꯈꯤ꯫ ꯂꯥꯏꯖꯅ ꯍꯥꯏꯖꯩ, "ꯏꯀꯥꯏꯗꯅ ꯇꯧꯔꯤꯁꯤ ꯌꯦꯡꯉꯨꯅꯦ꯫ ꯃꯥꯒꯤ ꯃꯇꯧꯁꯦ ꯅꯣꯛꯇꯨꯝ ꯅꯣꯛꯅꯤꯡꯗ꯭ꯔꯥ?" "ꯍꯥꯏ, ꯌꯥꯔꯦ, ꯅꯪꯁꯨ ꯅꯊꯧ ꯇꯧꯔꯨꯁꯣ꯫" ꯂꯥꯏꯖꯁꯨ ꯁꯅꯥꯇꯣꯝꯕꯁꯨ ꯏꯃꯨꯡꯗ ꯆꯪꯈ꯭ꯔꯦ꯫ ꯀꯨꯟꯖꯣꯅ ꯍꯥꯏꯖꯩ, "ꯃꯤ ꯄꯤꯖꯅꯤꯡꯗꯕ ꯑꯃꯗꯤ ꯃꯈꯣꯏꯒꯤ ꯃꯁꯥꯁꯤꯗ ꯏꯌꯥꯎꯗ ꯌꯥꯎꯔꯤꯀꯣ꯫ ꯃꯅꯦꯝ ꯃꯀꯨ ꯑꯣꯏꯔꯤꯕ ꯑꯩꯈꯣꯏ ꯑꯁꯤ ꯐꯥꯎꯕ ꯍꯦꯛ ꯄꯤꯖꯅꯤꯡꯗꯦ꯫ ꯑꯩꯈꯣꯏꯁꯨ ꯀꯔꯤꯁꯨ ꯍꯦꯛ ꯆꯥꯅꯤꯡꯂꯨꯗꯦꯗ꯫ ꯃꯕꯨꯛ ꯃꯄꯥꯎ ꯑꯁꯤꯗ ꯏꯐ ꯐꯅ, ꯏꯆꯝ ꯆꯝꯅ ꯂꯩꯔꯕꯗꯤꯁꯦ ꯀꯌꯥꯗ ꯅꯨꯡꯉꯥꯏꯅꯤ꯫ ꯑꯗꯨꯗꯤ ꯅꯠꯇꯦ ꯇꯧꯔꯤꯁꯦ꯫ ꯈꯪꯗ꯭ꯔꯦꯗ ꯑꯩ꯫ ꯑꯩꯒꯤ ꯆꯥꯡꯌꯦꯡ ꯀꯥꯏꯁꯦ ꯏꯆꯦ꯫ ꯃꯥꯏꯒ ꯄꯥꯛ ꯇꯧꯕꯒ ꯃꯥꯟꯁꯤꯜꯂꯛꯇ꯭ꯔꯕꯅꯤꯗ ꯑꯩ꯫ ꯑꯗꯨꯕꯨ ꯌꯦꯡꯕ ꯇꯥꯕꯅꯤ꯫" ꯂꯦꯝꯕꯤ ꯌꯥꯝꯅ ꯁꯥꯎꯅꯤꯡꯅ ꯃꯄꯨꯔꯣꯏꯕꯒꯤ ꯃꯅꯥꯛ ꯇꯝꯅ ꯆꯪꯁꯤꯜꯂꯤ꯫ ꯑꯗꯨꯒ ꯍꯥꯏ, "ꯃꯈꯣꯏ ꯇꯥꯆꯧ! ꯍꯣ, ꯃꯈꯣꯏ ꯇꯥꯆꯧ! ꯑꯩ ꯌꯥꯝꯅ ꯁꯥꯎꯅꯤꯡꯉꯤꯗ! ꯑꯩ ꯌꯥꯝ ꯁꯥꯎꯅꯤꯡꯉꯦꯕ!" "ꯑꯃꯨꯛ ꯀꯩꯗꯧꯔꯒꯦ? ꯁꯪꯒꯣꯝ ꯈꯦꯔꯗꯣ ꯍꯥꯎꯇ꯭ꯔꯦ ꯀꯥꯏꯅ ꯃꯥꯝꯇꯣꯟꯅ ꯍꯥꯏꯍꯧꯔꯕ꯭ꯔꯣ?" "ꯍꯣ, ꯍꯥꯏꯍꯧꯗꯦ꯫ ꯌꯥꯝꯅ ꯍꯥꯎꯋꯦ ꯍꯥꯏꯅ ꯆꯥꯖꯔꯝꯕꯅꯦ꯫" "ꯑꯗꯨꯒ ꯀꯩꯗꯧꯔꯕ? ꯅꯪꯅ ꯁꯥꯎꯔꯤꯕ ꯑꯗꯨꯅ ꯀꯔꯤꯒꯤ?" "ꯍꯣ, ꯂꯥꯏꯖꯅ ꯐꯠ ꯊꯣꯛꯂꯛꯑꯒ ꯃꯥꯝꯇꯣꯟꯗ ꯑꯩꯁꯦ ꯑꯐꯕꯤꯅꯦ ꯍꯥꯏꯅꯕ ꯇꯧꯔꯤꯕꯅꯤ ꯀꯥꯏꯅ ꯍꯦꯛꯇ ꯍꯥꯏꯔꯤꯕꯅꯤ꯫ ꯁꯥꯎꯅꯤꯡꯂꯤꯉꯩ ꯃꯊꯛ ꯑꯗꯨꯗ ꯅꯅꯥꯎ ꯅꯨꯄꯥꯁꯤꯅ ꯑꯃꯨꯛ ꯆꯪꯂꯛꯂꯒ ꯑꯩꯁꯦ ꯏꯔꯨꯖꯔꯝꯃꯣꯏ, ꯄꯣꯂꯥꯡꯈꯣꯛꯇ ꯐꯅꯦꯛ ꯐꯧꯍꯧꯗꯦ ꯀꯥꯏꯅ ꯍꯥꯏꯗꯨꯅ ꯃꯥꯝꯇꯣꯟꯒꯤ ꯃꯃꯥꯡꯗ ꯆꯪꯍꯥꯠ ꯍꯦꯛꯇ ꯍꯥꯠꯂꯤꯕꯅꯤ꯫" "ꯅꯪꯅ ꯏꯔꯨꯖꯗꯕꯁꯤ ꯈꯪꯈ꯭ꯔꯕ ꯖꯥꯠꯂꯅꯦ? ꯑꯩꯅ ꯉꯁꯥꯏꯅ ꯅꯪꯕꯨ ꯍꯧꯒꯠꯂꯣ, ꯍꯧꯒꯠꯂꯣ ꯍꯥꯏꯅ ꯍꯧꯗꯣꯛꯂꯦ꯫ ꯅꯪꯅ ꯍꯦꯛ ꯉꯝꯗꯅ ꯍꯧꯒꯠꯇꯦ꯫ ꯏꯔꯨꯖꯕꯗꯨ ꯇꯜꯂꯁꯨ ꯐꯅꯦꯛ ꯑꯃꯟꯕ ꯑꯃ ꯏꯁꯤꯡꯗ ꯆꯨꯞ ꯂꯨꯞꯄꯒ ꯁꯨꯝꯗ꯭ꯔꯁꯨ ꯄꯣꯂꯥꯡꯈꯣꯛꯇ ꯊꯣꯛ ꯍꯦꯛ ꯐꯧꯔꯝꯕ ꯌꯥꯏ ꯅꯪꯁꯨ꯫" "ꯉꯟꯇꯥ ꯍꯧꯒꯠꯂꯤꯕ ꯅꯪꯅ ꯀꯣꯛ ꯑꯗꯨꯃꯥꯏꯅ ꯇꯧꯔꯝꯕꯗꯤ ꯀꯔꯤ ꯀꯥꯏꯕꯒꯦ? ꯅꯪꯅ ꯑꯗꯨꯃꯥꯏꯅ ꯉꯁꯥꯏꯅ ꯇꯧꯕꯤꯔꯝꯃꯗꯤ ꯍꯧꯖꯤꯛ ꯑꯩꯅ ꯏꯀꯥꯏꯔꯤꯁꯦ ꯈꯛ ꯏꯀꯥꯏꯔꯝꯃꯣꯏ꯫" "ꯏꯁ, ꯅꯪꯒꯤ ꯐꯅꯦꯛ ꯑꯃꯨꯛ ꯄꯥꯏꯈꯤꯗꯣꯏꯕ?" "ꯅꯨꯄꯥꯅ ꯐꯅꯦꯛ ꯄꯥꯏꯕ ꯌꯥꯗꯦ ꯀꯥꯏꯅ ꯍꯥꯏꯕ ꯂꯩꯕ꯭ꯔꯣ?" "ꯌꯥꯔꯦ, ꯇꯨꯃꯤꯟꯅ ꯂꯩꯔꯣ꯫ ꯑꯩ ꯌꯥꯝꯅ ꯁꯥꯎꯅꯤꯡꯉꯤꯗ꯫ ꯃꯈꯣꯏ ꯑꯅꯤꯗꯨꯅꯦ ꯑꯩ ꯌꯥꯝ ꯁꯥꯎꯅꯤꯡꯉꯤꯁꯦ꯫ ꯃꯥꯝꯇꯣꯟꯅ ꯑꯩꯕꯨ ꯀꯔꯤ ꯑꯣꯏꯅ ꯈꯜꯂꯝꯅꯤ?" "ꯀꯔꯤꯝ ꯈꯜꯂꯨꯅꯨꯁꯦ꯫ ꯃꯈꯣꯏꯗꯒꯤ ꯅꯪꯅ ꯍꯦꯟꯅ ꯐꯕ ꯌꯥꯝꯅ ꯍꯦꯜꯂꯤ꯫ ꯃꯤꯒꯤꯗꯤ ꯃꯥꯏ ꯃꯥꯏ ꯅꯨꯄꯤꯒꯤ ꯃꯤꯆꯪ ꯌꯥꯝꯅ ꯆꯪꯉꯦ ꯍꯥꯏꯕ, ꯑꯗꯨꯒ ꯑꯩꯈꯣꯏꯒꯤꯅ?" "ꯑꯩꯈꯣꯏꯒꯤꯅ ꯀꯩꯗꯧꯔꯕ? ꯑꯩꯕꯨ ꯅꯪꯒꯤ ꯃꯤꯆꯪ ꯁꯨꯛꯆꯪ ꯆꯪꯗꯕ꯭ꯔꯅꯦ? ꯍꯧꯖꯤꯛꯁꯨ ꯑꯩꯅ ꯆꯥꯛꯈꯨꯝꯗ ꯆꯪꯂꯤꯕ?" "ꯍꯣꯏ, ꯌꯥꯔꯦ꯫ ꯑꯩꯗꯤ ꯍꯥꯏꯁꯤꯅꯤ꯫" ꯅꯨꯡꯊꯤꯜꯅꯤ꯫ ꯂꯥꯏꯖꯅ ꯍꯩꯈꯥ ꯈꯔ ꯍꯦꯛꯂꯨꯗꯨꯅ ꯊꯨꯝ ꯃꯣꯔꯣꯛꯀ ꯄꯨꯊꯣꯔꯛꯇꯨꯅ, "ꯃꯥꯝꯇꯣꯟ, ꯍꯩꯈꯥ ꯆꯥꯁꯦ꯫ ꯍꯩ ꯑꯃ ꯑꯅꯤ ꯁꯨꯝ ꯆꯥꯕꯅ ꯐꯅꯤ꯫" "ꯀꯗꯥꯏ, ꯀꯗꯥꯏ? ꯍꯩ ꯍꯥꯏꯕ ꯖꯥꯠꯁꯤꯗꯤ ꯎꯕꯨ ꯎꯔꯗꯤꯅꯦ, ꯑꯩꯗꯤ ꯂꯦꯝꯅ ꯊꯥꯕꯤꯕ ꯖꯥꯠ ꯅꯠꯇꯦ꯫" "ꯏꯅꯦ ꯍꯣꯏꯗꯒꯤ ꯍꯦꯛꯂꯨꯕꯅꯦ꯫ ꯃꯈꯣꯏꯒꯤ ꯍꯩꯈꯥꯁꯤꯗꯤ ꯊꯨꯝꯂꯒ ꯌꯥꯝꯅ ꯍꯥꯎꯕꯅꯦ꯫" "ꯆꯥꯔꯒ ꯈꯪꯅꯤꯁꯦ꯫" ꯑꯁꯤ ꯍꯥꯏꯗꯨꯅ ꯊꯨꯝ ꯃꯣꯔꯣꯛ ꯐꯖꯅ ꯅꯝꯗꯨꯅ ꯍꯩꯈꯥꯗꯨ ꯆꯥꯏ꯫ ꯃꯃꯤꯠ ꯅꯥꯝꯃ ꯍꯥꯏꯐꯦꯠ ꯁꯦꯞꯀꯠꯇꯨꯅ, "ꯃꯌꯦꯛ ꯁꯦꯡꯉꯤꯍꯦ ꯁꯤꯗꯤ꯫" "ꯃꯥꯝꯇꯣꯟ, ꯂꯣꯏꯅ ꯆꯥꯎꯀꯣ꯫" "ꯑꯗꯣ ꯃꯥꯝꯇꯣꯟ, ꯏꯆꯦꯗꯒꯤꯗꯤ ꯑꯩꯅ ꯍꯦꯟꯅ ꯃꯕꯨꯛ ꯐꯔꯝꯒꯅꯤꯗ꯫ ꯐꯠꯇ꯭ꯔꯅꯦ?" "ꯐꯩ, ꯐꯩ, ꯐꯩ꯫ ꯅꯪꯅ ꯍꯦꯟꯅ ꯃꯕꯨꯛ ꯃꯄꯥꯎ ꯐꯩ꯫" ꯂꯦꯝꯕꯤꯁꯨ ꯄꯨꯈꯝ ꯃꯆꯥꯗ ꯍꯩꯅꯧ ꯑꯃꯨꯟꯕ ꯑꯍꯨꯝꯃꯨꯛ ꯍꯥꯞꯇꯨꯅ ꯆꯪꯂꯛꯏ꯫ ꯃꯥꯡꯒꯣꯜꯗ ꯐꯝꯂꯤꯕꯗꯨ ꯎꯔꯗꯨꯅ, "ꯃꯥꯝꯇꯣꯟ, ꯍꯩ ꯆꯥꯁꯦꯅ ꯍꯩꯅꯧ ꯑꯃꯨꯟꯕ ꯄꯨꯔꯛꯏ꯫ ꯑꯋꯥꯡꯒꯤ ꯈꯨꯔꯥꯍꯣꯏꯗꯒꯤ ꯍꯦꯛꯂꯨꯕꯅꯦ꯫ ꯃꯈꯣꯏꯒꯤ ꯍꯩꯅꯧꯁꯦ ꯇꯤꯟꯒ ꯑꯃꯠꯇ ꯆꯥꯗꯕꯅꯤ꯫ ꯃꯍꯤꯒ ꯍꯣꯝꯂꯒ ꯌꯥꯝꯅ ꯍꯥꯎꯕꯅꯦ꯫ ꯁꯤ ꯆꯥꯁꯤ꯫" "ꯍꯣꯏ, ꯍꯣꯏ, ꯆꯥꯁꯤ꯫" ꯂꯥꯏꯖꯅ, "ꯃꯥꯝꯇꯣꯟ, ꯍꯩꯈꯥꯁꯤ ꯍꯥꯟꯅ ꯂꯣꯏꯅ ꯆꯥꯕꯤꯈꯣꯀꯣ꯫" ꯂꯦꯝꯕꯤꯅ ꯑꯃꯨꯛ, "ꯃꯥꯝꯇꯣꯟ, ꯍꯩꯈꯥ ꯆꯥꯔꯒ ꯀꯩ ꯀꯥꯟꯅꯅꯕꯅꯣ? ꯌꯥ ꯀꯨꯝꯅꯕꯅꯤ꯫ ꯑꯗꯨꯏ ꯁꯔꯨꯛ ꯍꯩꯅꯧ ꯑꯃꯨꯟꯕꯁꯦ ꯑꯣꯏꯅ ꯆꯥꯁꯦ꯫ ꯑꯩ ꯍꯦꯛꯇ ꯈꯥꯏꯔꯛꯂꯒꯦ꯫" ꯍꯥꯏꯔꯒ ꯐꯝꯊꯗꯨꯅ ꯍꯩꯅꯧ ꯑꯃ ꯊꯥꯡꯗꯨꯅ ꯈꯥꯏꯕ ꯍꯧꯏ꯫ ꯂꯥꯏꯖꯅ, "ꯍꯩ ꯍꯥꯏꯁꯤꯗꯤ ꯑꯁꯤꯟꯕ ꯆꯥꯒꯗꯕ ꯅꯠꯇ꯭ꯔꯅꯤ ꯃꯥꯝꯇꯣꯟ? ꯑꯃꯨꯟꯕ ꯑꯊꯨꯝꯕ ꯆꯥꯔꯒ ꯅꯥꯅꯕꯅꯤ꯫ ꯁꯤꯈꯩꯁꯦ ꯂꯣꯏꯅ ꯆꯥꯕꯤꯈꯣ꯫" "ꯃꯥꯝꯇꯣꯟ, ꯇꯨ, ꯐꯖꯗ꯭ꯔꯥ ꯃꯁꯛꯁꯦ? ꯇꯤꯟꯒ ꯑꯃꯠꯇ ꯆꯥꯗꯦ ꯌꯦꯡꯉꯨꯅꯦ꯫ ꯀꯌꯥꯝ ꯊꯨꯝꯒꯦ ꯍꯥꯎꯒꯦꯗꯣ ꯌꯦꯡꯉꯨꯅꯦ ꯃꯥꯝꯇꯣꯟ꯫" ꯍꯥꯏꯔꯒ ꯄꯤꯁꯤꯜꯂꯤ꯫ ꯀꯨꯟꯖꯣꯁꯨ ꯃꯗꯨ ꯂꯧꯏ, ꯆꯥꯁꯤꯜꯂꯤ꯫ "ꯍꯥꯎꯇ꯭ꯔꯅꯦ ꯃꯥꯝꯇꯣꯟ?" "ꯍꯥꯎꯏ, ꯍꯥꯎꯏ꯫" "ꯑꯗꯨꯅꯦꯕ꯫ ꯁꯦ, ꯁꯤꯗꯁꯨ ꯈꯥꯏꯔꯒ ꯂꯩꯔꯦ, ꯆꯥꯁꯤꯜꯂꯣ꯫" "ꯍꯣꯏ, ꯍꯣꯏ, ꯆꯥꯒꯦ, ꯆꯥꯒꯦ꯫" ꯂꯥꯏꯖꯅ, "ꯃꯥꯝꯇꯣꯟ, ꯃꯗꯨ ꯆꯥꯔꯨꯔꯅꯨ, ꯀꯩꯁꯨ ꯍꯥꯎꯇꯕꯅꯤ꯫ ꯍꯩꯅꯧ ꯑꯃꯨꯟꯕꯁꯦ ꯂꯣꯏꯅ ꯑꯣꯏꯅ ꯆꯥꯔꯣ꯫" "ꯃꯥꯝꯇꯣꯟ, ꯁꯤ ꯆꯥꯗꯕ ꯌꯥꯔꯣꯏ꯫" ꯑꯁꯨꯝꯅ ꯃꯧ ꯑꯅꯤꯗꯣ ꯍꯦꯛꯇ ꯃꯔꯩ ꯌꯦꯠꯅꯔꯛꯏ꯫ ꯂꯥꯏꯖꯅ ꯍꯥꯏ, ꯏꯆꯦꯅ ꯑꯁꯨꯛ ꯌꯥꯝꯅ ꯑꯩꯅ ꯇꯧꯕ ꯊꯕꯛꯇ ꯆꯛ ꯆꯛ ꯊꯤꯜꯂꯒ ꯌꯦꯠꯈꯥꯏ ꯊꯤꯟꯒꯥꯏꯅꯕ ꯍꯣꯠꯅꯔꯤꯕꯁꯤ ꯀꯩꯒꯤꯅꯣ? ꯑꯩꯕꯨ ꯎꯁꯤꯠꯇ꯭ꯔꯤꯕꯔꯕ? ꯍꯦ ꯑꯉꯥꯡ, ꯇꯨꯃꯤꯟꯅ ꯂꯩꯌꯨ꯫ ꯀꯔꯤꯒꯤ ꯇꯨꯃꯤꯟꯅ ꯂꯩꯕꯅꯣ? ꯇꯧꯒꯦ ꯌꯥꯎꯅ ꯇꯧꯔꯤꯅꯦꯕ꯫ ꯇꯥꯅꯤꯡꯗꯦ꯫ ꯃꯥꯝꯇꯣꯟ, ꯍꯩꯅꯧꯁꯦ ꯆꯥꯁꯤꯟꯈꯣꯁꯦ꯫ ꯍꯣꯏ ꯏꯕꯦꯝꯃ, ꯅꯕꯨꯛꯇꯣ ꯈꯔ ꯐꯗꯣꯛꯄ ꯇꯝꯖꯧꯍꯦ꯫ ꯇꯤꯟꯅ ꯆꯤꯛꯇꯅꯅꯦ ꯁꯤꯔꯅꯤ ꯅꯪ꯫ ꯍꯣ, ꯇꯤꯟꯅ ꯆꯤꯛꯇꯨꯅ ꯁꯤꯗꯣꯏꯁꯦ ꯑꯩ ꯅꯠꯇꯤꯌꯦ, ꯅꯪꯅꯦ, ꯅꯪ꯫ ꯏꯁ, ꯑꯩꯗꯤ ꯀꯩꯗꯧꯕꯒꯤ ꯁꯤꯖꯔꯨꯗꯣꯏꯕ? ꯀꯨꯟꯖꯣꯅ, ꯌꯥꯔꯦ, ꯌꯥꯔꯦ, ꯉꯥꯡꯅꯔꯅꯨ꯫ ꯑꯩ ꯋꯥ ꯍꯪꯒꯦꯁꯦ꯫ ꯉꯁꯤ ꯅꯈꯣꯏ ꯑꯅꯤꯅ ꯄꯤꯖ ꯄꯤꯊꯛ ꯇꯧꯅꯕꯒꯤ ꯑꯁꯨꯝꯅ ꯍꯣꯠꯅꯔꯤꯕꯁꯦ, ꯅꯈꯣꯏ ꯑꯅꯤꯕꯨ ꯅꯣꯡꯃꯇ ꯅꯅꯦꯝꯒ ꯅꯀꯨꯒꯗꯗꯤ ꯇꯧꯕ꯭ꯔꯥ? ꯃꯈꯣꯏ ꯑꯅꯤ ꯀꯅꯥ ꯑꯃꯠꯇ ꯈꯨꯝꯂꯛꯇꯦ꯫ ꯈꯨꯝꯃꯨꯅꯦ, ꯈꯨꯝꯃꯨꯅꯦ꯫ ꯅꯈꯣꯏ ꯑꯅꯤꯒꯤ ꯃꯔꯛꯇ ꯀꯅꯥꯅ ꯇꯧꯕꯒꯦꯕ? ꯏꯀꯥꯏꯒꯅꯨꯅꯦ, ꯍꯦꯛꯇ ꯈꯨꯝꯃꯨꯅꯦ꯫ ꯃꯥꯝꯇꯣꯟ, ꯇꯧꯗꯦꯗ꯫ ꯃꯗꯨꯏ ꯃꯇꯝ ꯂꯩꯇꯦ, ꯁꯪꯗꯦ꯫ ꯇꯧꯗꯦ ꯍꯥꯏꯕ? ꯂꯥꯏꯖꯅ, ꯏꯃꯨꯡ ꯑꯁꯤꯒꯤ ꯄꯨꯝꯅꯃꯛ ꯑꯩꯅ ꯄꯨꯗꯨꯅ ꯂꯩꯔꯦ꯫ ꯀꯅꯥꯒꯤ ꯆꯥꯛ ꯊꯣꯡ ꯐꯥꯎꯁꯨ, ꯋꯥꯏꯁꯤꯠ ꯂꯝꯁꯦꯡ, ꯃꯗꯨ ꯇꯧꯅꯕ ꯃꯇꯝ ꯑꯩꯉꯣꯟꯗ ꯁꯨꯛꯂꯩ ꯂꯩꯇꯦ꯫ ꯃꯥꯒꯤ ꯋꯥꯁꯤꯗ ꯂꯦꯝꯕꯤꯅ, ꯏꯁ, ꯊꯕꯛ ꯐꯕꯤꯒ ꯌꯥꯝꯅ ꯁꯥꯗ꯭ꯔꯥ? ꯃꯥꯝꯇꯣꯟ, ꯃꯥꯅ ꯌꯨꯝꯁꯤꯗ ꯂꯩꯔꯤꯁꯦ ꯐꯝꯖꯥ ꯆꯥꯔꯒ ꯃꯤꯔꯦꯝ ꯑꯣꯏꯔꯒꯅꯤ꯫ ꯍꯦꯔꯥ ꯏꯆꯦ, ꯑꯩꯅ ꯉꯥꯡꯕ ꯋꯥꯗ ꯄꯪꯌꯥꯎ ꯌꯥꯎꯁꯤꯜꯂꯛꯀꯅꯨ꯫ ꯍꯣꯏ ꯏꯕꯦꯝꯃ, ꯅꯪꯅ ꯉꯥꯡꯂꯤꯕ ꯋꯥꯗꯣ ꯇꯥꯕꯗ ꯑꯩꯈꯣꯏꯗꯤ ꯅꯥꯀꯣꯡꯁꯦ ꯏ ꯇꯥꯔꯕ꯫ ꯇꯥꯔꯒꯅ ꯀꯗꯥꯏꯗꯅꯣ ꯆꯠꯈ꯭ꯔꯣ ꯌꯥꯔꯦꯅ꯫ ꯆꯠꯂꯣꯏ, ꯀꯔꯤ ꯇꯧꯕꯒꯤ ꯆꯠꯇꯣꯏꯕ? ꯀꯨꯟꯖꯣꯅ, ꯐꯔꯦ, ꯅꯈꯣꯏ ꯑꯅꯤꯃꯛ ꯊꯕꯛ ꯆꯤꯟꯕ ꯉꯥꯛꯇꯅꯤ꯫ ꯑꯗꯨꯕꯨꯅꯦ, ꯏꯃꯥ ꯏꯄꯥ, ꯑꯍꯜ ꯂꯃꯟ ꯁꯦꯕꯥ ꯇꯧꯕꯁꯤꯗꯤꯅꯦ, ꯈꯛ ꯏꯟꯅꯔꯣꯏꯗꯕꯅꯤ꯫ ꯑꯍꯜ ꯂꯃꯟꯒꯤ ꯁꯦꯕꯥ ꯇꯧꯕꯗꯤ ꯂꯥꯏꯒꯤ ꯁꯦꯕꯥ ꯇꯧꯕꯅꯤ ꯍꯥꯏꯅ ꯍꯥꯏꯅꯔꯤꯕꯅꯤ꯫ ꯃꯍꯩ ꯆꯥꯎꯕꯅꯤ, ꯈꯪꯁꯤꯜꯂꯨ꯫ ꯑꯩꯅ ꯅꯣꯡꯃ ꯅꯤꯅꯤ ꯃꯐꯝ ꯑꯁꯤꯗ ꯂꯥꯛꯇꯨꯅ ꯂꯩꯔꯕ ꯑꯁꯤꯗ ꯅꯈꯣꯏ ꯑꯅꯤꯅ ꯑꯩꯉꯣꯟꯗ ꯎꯠꯂꯤꯕ ꯃꯇꯧꯁꯦ ꯑꯩ ꯄꯦꯜꯂꯦ꯫ ꯑꯁꯤꯒꯨꯝꯅ ꯅꯈꯣꯏ ꯑꯅꯤꯅ ꯅꯅꯦꯝꯒ ꯅꯀꯨꯒꯗꯁꯨ ꯇꯧꯅꯦ꯫ ꯂꯦꯝꯕꯤꯅ, ꯃꯗꯨꯃꯗꯤ ꯀꯌꯥ, ꯃꯥꯝꯇꯣꯟ, ꯑꯗꯨꯏ ꯁꯔꯨꯛꯇꯨꯅ ꯏꯅꯥꯎꯅ ꯑꯣꯏꯅ ꯇꯧꯖꯔꯁꯅꯤ꯫ ꯏꯁ, ꯉꯝꯕꯤꯔꯦꯗ, ꯑꯩꯉꯣꯟꯗꯒꯤ ꯍꯦꯛꯇ ꯊꯪꯖꯤꯜꯂꯦ ꯍꯥꯏꯕ꯫ ꯇꯧꯐꯝ ꯊꯣꯛꯇ꯭ꯔꯣ ꯅꯪꯅ? ꯏꯃꯥꯒ ꯄꯥꯕꯨꯡꯒꯁꯦ ꯅꯈꯣꯏꯒ ꯄꯨꯟꯅ ꯂꯩꯔꯤꯕꯅꯤ꯫ ꯉꯝꯂꯣꯏ, ꯉꯝꯂꯣꯏ꯫ ꯑꯗꯨꯒꯅꯦ, ꯃꯇꯥꯡ ꯆꯥꯔꯤꯉꯩ ꯑꯁꯤꯗ ꯋꯥꯐꯝ ꯑꯃꯁꯨ ꯍꯥꯏꯍꯧꯒꯦ꯫ ꯑꯊꯨꯕ ꯃꯇꯝꯗ ꯏꯃꯥ ꯅꯠꯇ꯭ꯔꯒ ꯄꯥꯕꯨꯡꯁꯦ ꯏꯆꯦ ꯑꯩꯈꯣꯏꯗ ꯂꯩꯍꯟꯒꯗꯕꯅꯤ, ꯑꯃꯃꯝ ꯅꯥꯎꯀꯣꯟꯒꯗꯕꯅꯤ꯫ ꯅꯪꯅ ꯑꯗꯨꯃꯥꯏꯅ ꯍꯥꯏꯔꯒ ꯑꯩꯈꯣꯏꯅ ꯍꯔꯥꯎ ꯍꯔꯥꯎꯅ ꯌꯥꯔꯅꯤꯍꯦ? ꯀꯔꯤꯒꯤ ꯌꯥꯗꯕ? ꯌꯥꯗꯕ ꯌꯥꯔꯣꯏ꯫ ꯏꯆꯦ ꯍꯣꯏꯅ ꯑꯩꯈꯣꯏꯁꯤꯕꯨ ꯀꯔꯤꯅꯤ ꯍꯥꯏꯅ ꯈꯟꯕꯒꯦ? ꯑꯩꯈꯣꯏꯗꯤ ꯌꯥꯕ ꯉꯝꯂꯣꯏ, ꯁꯨꯡꯉꯝ ꯉꯝꯂꯣꯏ꯫ ꯉꯝꯕ ꯉꯝꯗꯕ ꯍꯥꯏꯕꯗꯨꯗꯤ ꯌꯦꯡꯅꯕ ꯇꯥꯔꯦꯗꯅ꯫ ꯃꯧ ꯑꯅꯤ ꯑꯁꯤꯒꯤ ꯁꯥꯖꯠ ꯄꯨꯝꯕ ꯀꯨꯟꯖꯣꯅ ꯍꯦꯟꯅ ꯂꯣꯏꯅ ꯈꯪꯂꯤ꯫ ꯃꯍꯥꯛꯅ ꯍꯥꯏ, "ꯌꯥꯔꯦ, ꯌꯥꯔꯦ, ꯅꯃꯥ ꯅꯄꯥꯕꯨ ꯀꯣꯟꯕꯗ ꯑꯗꯨꯃꯥꯏꯅ ꯏꯟꯅꯒꯗꯕ ꯅꯠꯇꯦ꯫ ꯅꯈꯣꯏ ꯅꯈꯣꯏꯒꯤ ꯅꯨꯄꯥ ꯅꯄꯨꯔꯣꯏꯕꯁꯦ ꯅꯅꯦꯝꯒ ꯅꯀꯨꯒꯁꯤꯅ ꯄꯣꯛꯂꯤꯕꯅꯤ꯫ ꯅꯈꯣꯏꯅꯦ ꯃꯁꯤ ꯈꯛ ꯀꯥꯎꯒꯅꯨ꯫" ꯂꯥꯏꯖꯅ, "ꯑꯩꯅ ꯍꯥꯏꯔꯤꯕ ꯋꯥꯐꯝ ꯑꯁꯤꯕꯨ ꯀꯌꯥꯝ ꯀꯥꯏꯔꯒꯦꯅꯦ, ꯃꯥꯝꯇꯣꯟ?" "ꯀꯥꯏꯕ ꯀꯥꯏꯗꯕ ꯑꯩ ꯋꯥ ꯍꯥꯏꯈꯤꯒꯦ꯫ ꯅꯈꯣꯏ ꯑꯅꯤꯃꯛ ꯄꯨꯛꯆꯦꯜ ꯐꯕꯤ ꯃꯧ ꯉꯥꯛꯇꯅꯤ꯫ ꯀꯅꯥꯅ ꯍꯦꯟꯅ ꯄꯨꯛꯆꯦꯜ ꯐꯕꯒꯦ ꯍꯥꯏꯕꯗꯨ ꯉꯁꯤꯗꯒꯤ ꯌꯦꯡꯕ ꯍꯧꯔꯒꯅꯤ꯫ ꯄꯨꯛꯆꯦꯜ ꯐꯕ ꯃꯧ ꯑꯗꯨꯗꯅꯦ ꯁꯅꯥ ꯂꯨꯄꯥ ꯃꯌꯥꯝ ꯑꯃ ꯄꯤꯒꯅꯤ꯫ ꯅꯪꯒꯤ ꯃꯥꯝꯇꯣꯟꯅ ꯁꯣꯏꯗꯅ ꯄꯤꯒꯅꯤ꯫ ꯑꯩꯅ ꯋꯥꯁꯛꯇꯨꯅ ꯍꯥꯏꯔꯤꯕ ꯑꯁꯤꯅꯤ꯫" "ꯍꯥ? ꯁꯅꯥ ꯂꯨꯄꯥ ꯍꯥꯏꯕ?" "ꯂꯤꯛ ꯀꯣꯟ, ꯁꯅꯥ ꯂꯨꯄꯥ ꯃꯌꯥꯝ ꯑꯃ ꯁꯣꯏꯗꯅ ꯄꯤꯒꯅꯤ꯫" ꯑꯁꯤꯒꯨꯝꯕ ꯋꯥꯐꯝ ꯑꯁꯦ ꯍꯥꯏꯔꯝꯗꯨꯅ ꯀꯨꯟꯖꯣ ꯃꯐꯝ ꯑꯗꯨꯗꯒꯤ ꯆꯠꯈ꯭ꯔꯦ꯫ ꯃꯍꯥꯛ ꯃꯌꯨꯝ ꯇꯝꯅ ꯆꯠꯈ꯭ꯔꯦ꯫ ꯂꯩꯔꯤꯕ ꯃꯧ ꯑꯅꯤꯁꯨ ꯀꯨꯟꯖꯣꯅ ꯍꯥꯏꯔꯝꯈꯤꯕ ꯋꯥꯐꯝ ꯑꯗꯨꯒꯤ ꯃꯇꯨꯡ ꯏꯟꯅ ꯋꯥꯈꯜ ꯇꯧꯕ ꯍꯧꯔꯛꯂꯤ꯫ ꯃꯥꯅ ꯃꯥꯅ ꯊꯣꯛꯄ ꯋꯥꯈꯜ ꯈꯟꯅꯩ꯫ ꯂꯥꯏꯖꯅ, "ꯁꯅꯥ ꯂꯨꯄꯥ, ꯂꯤꯛ ꯀꯣꯟ ꯍꯥꯏꯕ? ꯃꯁꯤ ꯑꯩꯅ ꯂꯧꯍꯧꯗꯕ ꯌꯥꯗꯦ꯫ ꯏꯃꯥꯒ ꯄꯥꯕꯨꯡꯒꯅ ꯄꯨꯟꯁꯤꯒꯦ ꯍꯥꯏꯅ ꯄꯨꯟꯁꯤꯔꯕꯗ ꯀꯌꯥꯝ ꯀꯨꯏꯅ ꯄꯨꯟꯁꯤꯈꯤꯅꯤ ꯍꯥꯏꯕꯒꯦ? ꯃꯇꯝ ꯈꯔꯗꯤ ꯑꯩ ꯋꯥꯔꯁꯨ ꯋꯥꯅ ꯇꯥꯠ ꯇꯧꯔꯒꯦ, ꯃꯈꯣꯏꯒꯤ ꯁꯦꯕꯥ ꯇꯧꯁꯤꯟꯅꯔꯒꯦ꯫" ꯂꯦꯝꯕꯤꯅ ꯋꯥꯈꯜ ꯀꯌꯥ ꯈꯜꯂꯕ ꯃꯇꯨꯡꯗ ꯃꯄꯨꯔꯣꯏꯕꯗ ꯍꯥꯏ, "ꯃꯈꯣꯏ ꯇꯥꯆꯧ, ꯑꯩꯈꯣꯏ ꯑꯅꯤ ꯍꯧꯖꯤꯛ ꯏꯃꯥꯒ ꯄꯥꯕꯨꯡꯒꯒꯤ ꯁꯦꯕꯥ ꯐꯖꯅ ꯇꯧꯗꯕ ꯌꯥꯗ꯭ꯔꯦ꯫" "ꯑꯦ, ꯀꯩꯒꯤꯅꯣ ꯍꯥꯏꯁꯦ?" "ꯉꯁꯥꯏꯅꯦ, ꯃꯥꯝꯇꯣꯟꯅ ꯏꯅꯥꯎ ꯑꯩꯈꯣꯏ ꯑꯅꯤꯗ ꯈ꯭ꯋꯥꯏꯗꯒꯤ ꯑꯐꯕ ꯃꯧ ꯑꯗꯨꯗ ꯁꯅꯥ ꯂꯨꯄꯥ ꯄꯤꯅꯤ ꯍꯥꯏꯅ ꯍꯥꯏꯔꯝꯃꯤꯅꯦ꯫" "ꯍꯥ?" "ꯑꯗꯨꯅ ꯍꯧꯖꯤꯛ ꯑꯩ ꯑꯐꯕꯤ ꯃꯧ ꯑꯃ ꯁꯥꯗꯕ ꯌꯥꯗ꯭ꯔꯦ꯫" "ꯅꯪꯕꯨ ꯑꯐꯕꯤ ꯁꯥꯕ ꯍꯩꯒꯗ꯭ꯔꯅꯦ?" "ꯍꯦꯔꯥ ꯅꯨꯄꯥ, ꯑꯗꯨꯕꯨ ꯀꯌꯥꯃꯨꯛ ꯌꯥꯝꯅ ꯂꯨꯕ ꯊꯕꯛꯅꯣ? ꯍꯌꯦꯡꯗꯒꯤ ꯑꯩ ꯇꯧꯒꯦꯁꯦ꯫" ꯃꯊꯪꯒꯤ ꯑꯌꯨꯛ ꯑꯉꯟꯕꯅꯤ꯫ ꯂꯦꯝꯕꯤꯁꯨ ꯂꯥꯏꯖꯁꯨ ꯑꯌꯨꯛꯇꯨ ꯉꯟꯇꯥꯅ ꯍꯦꯛ ꯍꯧꯒꯠꯅꯈ꯭ꯔꯦ꯫ ꯂꯦꯝꯕꯤꯅ ꯍꯥꯏꯖꯩ, "ꯃꯁꯤꯒꯤ ꯁꯛꯇꯥ ꯑꯁꯤꯁꯨ ꯍꯧꯒꯠꯂ ꯃꯥꯜꯂꯦꯅꯦ꯫ ꯃꯤꯒꯤ ꯃꯇꯧ ꯇꯝꯖꯅꯤꯡꯈꯤꯕꯁꯤꯅꯀꯣ꯫ ꯏꯁ, ꯌꯥꯍꯧꯉꯟꯕꯤꯒ ꯁꯥꯔꯤꯕꯅꯦꯕ꯫ ꯍꯣꯏ ꯏꯕꯦꯝꯃ, ꯅꯪꯉꯣꯟꯗꯩꯗꯤ ꯑꯩꯅ ꯑꯗꯨꯝ ꯍꯦꯟꯅꯤ꯫ ꯃꯁꯤ ꯑꯩꯒꯤ ꯂꯦꯡꯗ꯭ꯔꯕ ꯋꯥꯁꯛꯅꯤ꯫ ꯀꯥꯟꯅꯗꯦ, ꯉꯟꯇꯥ ꯏꯔꯨꯖꯔꯒ ꯉꯟꯇꯥꯅ ꯂꯥꯏ ꯇꯤꯟ ꯈꯨꯔꯨꯝꯍꯧꯒꯦ꯫ ꯃꯉꯣꯟꯗꯒꯤ ꯍꯥꯟꯗꯕ ꯌꯥꯗꯕꯅꯤ꯫ ꯑꯁꯨꯝꯅ ꯑꯐꯕ ꯃꯥꯏꯀꯩꯗ ꯃꯧ ꯑꯅꯤꯗꯨ ꯂꯝꯖꯦꯜ ꯇꯥꯟꯅꯔꯛꯂꯤ꯫ ꯑꯃꯒ ꯑꯃꯒ ꯑꯐꯕ ꯃꯥꯏꯀꯩꯗ ꯆꯥꯡꯗꯝꯅꯔꯛꯈꯤ꯫ ꯃꯈꯣꯏ ꯑꯅꯤꯅ ꯇꯧꯔꯤꯕ ꯊꯕꯛꯁꯤꯡ ꯑꯁꯤ ꯑꯐꯕ ꯉꯥꯛꯇꯅꯤ꯫ ꯃꯅꯦꯝ ꯃꯀꯨꯕꯨꯁꯨ ꯐꯖꯅ ꯄꯤꯖ ꯄꯤꯊꯛ ꯇꯧꯔꯤ꯫ ꯂꯩꯃꯍꯜꯒ ꯆꯥꯎꯔꯦꯜꯒ ꯃꯈꯣꯏ ꯑꯅꯤꯗꯨ ꯍꯔꯥꯎꯖꯕ ꯑꯃ ꯐꯥꯎꯖꯔꯤ꯫ ꯑꯩꯗꯤ ꯄꯨꯡꯉꯛ ꯉꯛꯂꯦꯗꯅ ꯇꯧꯔꯤꯁꯦ꯫ ꯍꯣ, ꯁꯤꯅ ꯐꯠꯇ꯭ꯔꯣ? ꯌꯦꯡꯕꯗ ꯀꯜꯂꯨ ꯃꯈꯣꯏ ꯄꯥꯕꯨꯡ꯫ ꯑꯌꯨꯛ ꯅꯨꯃꯤꯗꯥꯡꯒꯤ ꯏꯃꯧ ꯑꯅꯤꯁꯤꯅ ꯑꯍꯥꯎ ꯑꯍꯥꯎꯕ ꯏꯟꯁꯥꯡ ꯊꯣꯡꯗꯨꯅ ꯄꯤꯖꯔꯔꯤꯕ꯫ ꯁꯤ ꯃꯉꯥꯏ ꯀꯩꯅꯣ꯫ ꯑꯩꯗꯤ ꯌꯥꯝꯅ ꯅꯨꯡꯉꯥꯏꯔꯦ꯫ ꯃꯈꯣꯏ ꯑꯅꯤꯒꯤꯁꯦ ꯍꯧꯖꯤꯛ ꯑꯐꯕꯤ ꯇꯥꯟꯅꯕ ꯀꯟꯅ ꯍꯣꯠꯅꯔꯤꯕꯅꯤ꯫ ꯃꯈꯣꯏ ꯑꯅꯤꯃꯛ ꯂꯣꯏꯅ ꯐꯔꯦꯗ꯫ ꯐꯕꯒꯤꯗꯤ ꯌꯥꯝꯅ ꯐꯔꯦ꯫ ꯂꯥꯏꯖꯅ ꯍꯥꯏꯔꯤ, ꯑꯩꯁꯦ ꯍꯧꯖꯤꯛꯇꯤ ꯃꯇꯧ ꯑꯃ ꯑꯣꯏꯈ꯭ꯔꯦꯅꯦ꯫ ꯃꯤꯒ ꯈꯠꯅꯅꯤꯡꯕ, ꯂꯥꯎꯅꯅꯤꯡꯕ ꯑꯃꯠꯇ ꯐꯥꯎꯈꯤꯗ꯭ꯔꯦꯕ꯫ ꯃꯁꯤ ꯄꯨꯝꯅꯃꯛꯁꯦ ꯑꯩꯅ ꯋꯥꯈꯜ ꯏꯪꯅ ꯑꯐꯕ ꯊꯕꯛ ꯉꯥꯛꯇ ꯇꯧꯕꯗꯒꯤꯅꯤꯀꯣ꯫ ꯂꯦꯝꯕꯤꯁꯨ ꯍꯥꯏꯖꯔꯤ, ꯈꯪꯗꯦꯗ ꯇꯧꯔꯤꯁꯦ꯫ ꯍꯧꯖꯤꯛꯇꯗꯅꯦ ꯑꯩ ꯊꯥꯏꯅ ꯑꯩꯅ ꯇꯧꯈꯤꯕ ꯃꯌꯥꯝꯗꯣ ꯈꯜꯂꯨ ꯈꯜꯂꯨꯔꯒ ꯍꯦꯟꯅ ꯏꯀꯥꯏꯖꯔꯛꯂꯦ꯫ ꯁꯨꯃꯥꯡ ꯃꯌꯥꯏꯁꯤꯗ ꯏꯅꯥꯎꯒ ꯁꯝꯒ ꯐꯣꯏꯅꯈꯤꯕ, ꯃꯤꯅ ꯌꯦꯡꯅꯈꯤꯕꯗꯣ, ꯑꯁ, ꯏꯀꯥꯏꯕꯅ ꯁꯤꯔꯦꯗ꯫ ꯅꯨꯃꯤꯠ ꯈꯔꯅꯤ ꯍꯧꯖꯤꯟꯈ꯭ꯔꯦ꯫ ꯉꯁꯤꯁꯤꯗ ꯀꯨꯟꯖꯣꯗꯨ ꯆꯥꯛ ꯆꯥꯒꯅꯤ ꯍꯥꯏꯗꯨꯅ ꯃꯧ ꯑꯅꯤꯅ ꯀꯣꯏꯔꯥꯡ ꯂꯥꯡꯏ꯫ ꯑꯀꯟꯕ ꯋꯥ, ꯑꯊꯨꯕ ꯋꯥ, ꯈꯠꯅꯕ ꯌꯥꯕ ꯋꯥ ꯑꯃꯠꯇ ꯃꯈꯣꯏ ꯑꯅꯤ ꯍꯥꯏꯅꯈꯤꯗ꯭ꯔꯦ꯫ "ꯏꯆꯦ, ꯏꯟꯁꯥꯡꯗꯣ ꯃꯍꯤ ꯌꯥꯝꯍꯟꯒꯨꯝꯁꯤꯀꯣ꯫ ꯃꯍꯤꯁꯦ ꯈꯔ ꯌꯥꯝꯗ꯭ꯔꯗꯤ ꯃꯣꯔꯣꯛ ꯁꯥꯗꯧ ꯃꯥꯜꯂꯤꯅꯦ꯫ ꯃꯣꯔꯣꯛꯁꯦ ꯈꯔ ꯌꯥꯝꯅ ꯍꯥꯞꯈ꯭ꯔꯦꯕ꯫ ꯃꯍꯤ ꯆꯔꯥꯡ ꯆꯔꯥꯡ ꯆꯥꯕꯗꯣ ꯍꯥꯎꯔꯣꯏꯌꯦ꯫ ꯃꯣꯔꯣꯛ ꯑꯣꯏꯅ ꯑꯗꯨꯝ ꯁꯥꯖꯔꯁꯅꯨꯗ꯫" "ꯍꯣꯏ, ꯍꯣꯏ꯫" ꯑꯁꯨꯝꯅ ꯃꯧ ꯑꯅꯤꯗꯣ ꯄꯨꯛꯆꯦꯜ ꯈꯣꯏꯖꯦꯜ ꯇꯤꯟꯅꯅ, ꯌꯥꯝꯅ ꯅꯨꯡꯁꯤꯅꯅ, ꯑꯋꯥꯠ ꯑꯄꯥ ꯍꯪꯗꯣꯛ ꯍꯪꯖꯤꯟ ꯇꯧꯅ, ꯃꯅꯦꯝ ꯃꯀꯨꯒꯤ ꯁꯦꯕꯥ ꯅꯤꯡꯊꯤꯅ ꯇꯧꯅ, ꯑꯐꯕꯤ ꯃꯧ ꯑꯃꯃꯝ ꯑꯣꯏꯗꯨꯅ ꯂꯩꯃꯤꯟꯅꯈꯤꯔꯝꯃꯤ꯫